ꯃꯇꯝ ꯑꯃꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯍꯥꯏꯔꯤꯕ ꯅꯤꯡꯊꯧ ꯑꯁꯤꯒꯤ ꯃꯅꯤꯡ ꯃꯈꯥ ꯇꯝꯅ ꯅꯨꯡꯉꯥꯏꯅ ꯂꯩꯔꯕꯁꯨ, ꯅꯤꯡꯊꯧ ꯑꯁꯤꯒꯤ ꯑꯋꯥꯠꯄ ꯑꯃ ꯂꯩꯔꯝꯃꯤ꯫ ꯑꯋꯥꯠꯄ ꯑꯗꯣ ꯀꯔꯤꯅꯣ ꯍꯥꯏꯕꯕꯨ, ꯅꯤꯡꯊꯧ ꯑꯁꯤꯒꯤ ꯃꯃꯤꯠꯇ ꯃꯁꯥ ꯑꯃꯠꯇ ꯎꯔꯝꯗꯦ꯫ ꯃꯔꯝ ꯑꯗꯨꯅ ꯅꯤꯡꯊꯧ ꯑꯁꯦ ꯅꯨꯡꯉꯥꯏꯐꯝ ꯈꯪꯗ꯭ꯔꯗꯨꯅ, ꯇꯧꯐꯝ ꯆꯥꯐꯝ ꯈꯪꯗ꯭ꯔꯗꯨꯅ ꯑꯋꯥꯕ ꯐꯤꯕꯝꯗ ꯂꯩꯔꯝꯃꯤ꯫ ꯅꯤꯡꯊꯧ ꯑꯁꯤꯒꯤ ꯅꯨꯡꯉꯥꯏꯇꯕ ꯑꯃꯗꯤ ꯑꯋꯥꯕ ꯑꯗꯨꯒ ꯃꯟꯇ꯭ꯔꯤ ꯑꯗꯨꯅ ꯅꯤꯡꯊꯧ ꯑꯗꯨꯗ ꯃꯇꯧ ꯀꯔꯝꯅ ꯃꯥꯒꯤ ꯑꯋꯥꯕꯁꯤ ꯀꯣꯛꯀꯗꯒꯦ ꯍꯥꯏꯕ ꯃꯇꯥꯡꯗ ꯅꯤꯡꯊꯧ ꯑꯃꯗꯤ ꯃꯟꯇ꯭ꯔꯤ ꯃꯈꯣꯏ ꯑꯅꯤ ꯋꯥꯔꯤ ꯁꯥꯟꯅꯔꯝꯃꯤ꯫ ꯃꯟꯇ꯭ꯔꯤ ꯑꯗꯨꯅ ꯅꯤꯡꯊꯧ ꯑꯗꯨꯒꯤ ꯑꯋꯥꯕꯗꯣ ꯀꯣꯛꯅꯕꯒꯤꯗꯃꯛꯇ ꯀꯔꯤꯒꯨꯝꯕ ꯅꯤꯡꯊꯧ ꯑꯗꯨꯒꯤ ꯃꯆꯥ ꯑꯗꯣ ꯄꯣꯛꯇ꯭ꯔꯕꯗꯤ ꯑꯇꯣꯞꯄꯒꯤ ꯑꯉꯥꯡ ꯌꯣꯛꯂꯒ ꯅꯤꯡꯊꯧ ꯑꯗꯣ ꯑꯣꯏꯍꯟꯅꯕꯒꯤ ꯋꯥꯐꯝ ꯍꯥꯏꯔꯝꯃꯤ꯫ ꯃꯇꯝ ꯑꯗꯨꯗ ꯅꯤꯡꯊꯧ ꯑꯗꯨꯅ ꯃꯥꯒꯤ ꯃꯁꯥꯒꯤ ꯑꯣꯏꯕ ꯏꯗꯒꯤ ꯄꯣꯛꯄ ꯃꯆꯥꯅ ꯅꯤꯡꯊꯧ ꯑꯣꯏꯕ ꯄꯥꯝꯃꯤ ꯍꯥꯏꯕ ꯋꯥꯐꯝ ꯑꯗꯣ ꯃꯟꯇ꯭ꯔꯤ ꯑꯗꯨꯗ ꯈꯪꯍꯟꯈꯤꯔꯝꯃꯤ꯫ ꯃꯔꯝ ꯑꯗꯨꯅ ꯅꯤꯡꯊꯧ ꯑꯗꯨꯅ ꯃꯥꯒꯤ ꯑꯋꯥꯕꯁꯦ ꯀꯣꯛꯅꯕꯒꯤꯗꯃꯛꯇ ꯑꯈꯪ ꯑꯍꯩ ꯄꯟꯗꯤꯠ ꯀꯌꯥ ꯑꯗꯣ ꯇꯥꯟꯅꯗꯨꯅ ꯍꯥꯏꯔꯤꯕ ꯑꯋꯥꯕꯗꯣ ꯀꯣꯛꯅꯕꯒꯤꯗꯃꯛꯇ ꯃꯃꯤꯡ ꯂꯩꯔꯕ ꯑꯐꯥꯎꯕ ꯄꯟꯗꯤꯠꯁꯤꯡ ꯑꯗꯨꯕꯨ ꯀꯧꯔꯨꯅꯕꯒꯤꯗꯃꯛꯇ ꯃꯥꯒꯤ ꯃꯟꯇ꯭ꯔꯤ ꯑꯗꯨꯗ ꯍꯥꯏꯔꯝꯃꯤ꯫ ꯃꯟꯇ꯭ꯔꯤ ꯑꯗꯨꯁꯨ ꯅꯤꯡꯊꯧꯒꯤ ꯌꯥꯊꯪ ꯑꯗꯣ ꯇꯨꯡꯏꯟꯗꯨꯅ ꯍꯥꯏꯔꯤꯕ ꯑꯐꯥꯎꯕ ꯄꯟꯗꯤꯠꯁꯤꯡ ꯑꯗꯣ ꯀꯧꯔꯨꯅꯕꯒꯤꯗꯃꯛꯇ ꯆꯠꯈꯤꯔꯝꯃꯤ꯫ "ꯆꯠꯂꯣ ꯃꯟꯇ꯭ꯔꯤ, ꯑꯩꯒꯤ ꯌꯥꯊꯪ ꯉꯥꯛꯇꯕ ꯌꯥꯗꯕꯅꯤ꯫ ꯃꯃꯤꯡ ꯂꯩꯔꯕ ꯑꯐꯥꯎꯕ ꯄꯟꯗꯤꯠꯁꯤꯡꯗꯣ ꯄꯨꯔꯛꯇꯨꯅ ꯑꯩꯒꯤ ꯑꯋꯥꯕꯁꯦ ꯀꯣꯛꯅꯕꯒꯤꯗꯃꯛꯇ ꯍꯣꯠꯅꯗꯕ ꯌꯥꯗꯕꯅꯤ꯫ ꯆꯠꯂꯣ, ꯄꯟꯗꯤꯠꯁꯤꯡ ꯑꯗꯣ ꯄꯨꯔꯛꯇꯨꯅ ꯅꯤꯡꯊꯧ ꯃꯍꯦꯜ ꯑꯁꯤꯗ ꯋꯥꯔꯤ ꯇꯥꯟꯅꯕꯒꯤꯗꯃꯛꯇ ꯄꯟꯗꯤꯠꯁꯤꯡ ꯑꯗꯣ ꯂꯧꯔꯨꯆꯣ, ꯆꯠꯂꯣ꯫" ꯑꯁꯨꯝꯅ ꯍꯥꯏꯔꯤꯕ ꯃꯟꯇ꯭ꯔꯤ ꯑꯗꯣ ꯃꯥꯒꯤ ꯅꯤꯡꯊꯧ ꯑꯗꯨꯒꯤ ꯌꯥꯊꯪ ꯑꯗꯨꯕꯨ ꯀꯣꯛꯇ ꯊꯝꯂꯒ ꯍꯥꯏꯔꯤꯕ ꯄꯟꯗꯤꯠꯁꯤꯡ ꯑꯗꯣ ꯎꯅꯕꯒꯤꯗꯃꯛꯇ ꯆꯠꯈꯤꯔꯝꯃꯤ꯫ ꯑꯁꯣꯝꯗꯅ ꯍꯥꯏꯔꯤꯕ ꯃꯍꯥꯔꯥꯅꯤ ꯑꯗꯨꯁꯨ ꯑꯉꯥꯡ ꯌꯥꯎꯗꯕꯒꯤ ꯅꯨꯡꯉꯥꯏꯇꯕꯅ ꯃꯔꯝ ꯑꯣꯏꯗꯨꯅ ꯇꯧꯐꯝ ꯈꯪꯗ꯭ꯔꯗꯨꯅ ꯃꯍꯥꯔꯥꯅꯤ ꯑꯗꯣ ꯅꯤꯡꯊꯧꯒꯤ ꯀꯣꯅꯨꯡ ꯑꯗꯨꯗ ꯉꯥꯏꯍꯥꯛꯇꯪ ꯀꯣꯏꯊꯣꯛꯄ ꯊꯣꯔꯛꯂꯝꯃꯤ꯫ ꯃꯇꯝ ꯑꯗꯨꯗ ꯅꯤꯡꯊꯧ ꯀꯣꯅꯨꯡ ꯑꯗꯨꯗ ꯊꯕꯛ ꯁꯨꯕꯤ ꯅꯨꯄꯤ ꯑꯅꯤꯈꯛꯅ ꯑꯁꯨꯝꯅ ꯋꯥꯔꯤ ꯁꯥꯟꯅꯔꯝꯃꯤ꯫ "ꯌꯦꯡꯉꯨꯅꯦ, ꯃꯍꯥꯔꯥꯅꯤꯅꯤꯅꯦ ꯇꯧꯔꯤꯁꯤꯅ ꯆꯍꯤ 10ꯃꯨꯛ ꯁꯨꯔꯦ, ꯃꯆꯥ ꯑꯃꯠꯇ ꯌꯥꯎꯗꯦ ꯇꯧꯔꯤꯕ꯫ ꯁꯅꯥ ꯂꯨꯄꯥ ꯃꯌꯥꯝ ꯑꯃ ꯂꯩꯗꯨꯅꯁꯨ ꯀꯔꯤꯕꯨ ꯅꯨꯡꯉꯥꯏꯒꯗꯧꯔꯤꯕꯅꯣ? ꯅꯨꯄꯤꯅ ꯃꯃꯥ ꯑꯃ ꯑꯣꯏ ꯐꯪꯗ꯭ꯔꯒ ꯃꯥꯕꯨꯗꯤ ꯑꯩꯈꯣꯏꯅ ꯍꯦꯟꯅ ꯅꯨꯡꯉꯥꯏꯅ ꯂꯩ, ꯅꯠꯇ꯭ꯔꯥ ꯌꯦꯡꯉꯨꯅꯦ? ꯑꯁ, ꯇꯟꯕꯨ ꯇꯜꯂꯤ ꯃꯥ ꯎꯕꯗꯅꯦ꯫ ꯑꯩꯗꯤ ꯅꯨꯡꯉꯥꯏꯕꯤꯗꯕꯅ꯫ ꯑꯆꯨꯝꯕꯅꯤ, ꯁꯅꯥ ꯂꯨꯄꯥ ꯃꯌꯥꯝ ꯂꯩꯗꯨꯅ ꯀꯩꯗꯧꯗꯣꯏꯅꯣ ꯃꯃꯤꯠꯇ ꯃꯆꯥ ꯎꯗ꯭ꯔꯒ? ꯑꯩꯗꯤꯅꯦ ꯅꯤꯡꯊꯧꯒꯤ ꯈꯟꯕꯗ ꯅꯨꯡꯉꯥꯏꯕꯤꯗꯦꯉꯣ꯫ ꯑꯇꯣꯞꯄ ꯅꯨꯄꯤ, ꯍꯥꯏꯕꯗꯤ ꯃꯍꯥꯔꯥꯅꯤ ꯑꯃ ꯊꯤꯔꯒꯅꯦ, ꯑꯉꯥꯡꯗꯣ ꯄꯣꯛꯅꯕꯒꯤ ꯇꯧꯔꯁꯨ ꯈꯔ ꯐꯕ꯫ ꯈꯪꯗꯦꯗ, ꯃꯤꯒꯤ ꯃꯋꯥ ꯉꯥꯡꯅ ꯀꯥꯟꯅꯄꯣꯠꯇꯦꯁꯦ꯫ ꯊꯕꯛ ꯏꯪꯈꯥꯡ ꯃꯌꯥꯝꯁꯦ ꯂꯣꯏꯁꯤꯜꯂꯝꯂꯒ ꯌꯨꯝ ꯆꯠꯅꯕꯒꯤ ꯇꯧꯁꯤ꯫ ꯏꯆꯥꯁꯤꯡꯗꯣ ꯑꯩꯈꯣꯏ ꯂꯥꯛꯄ ꯉꯥꯏꯔꯝꯃꯅꯤ꯫ ꯅꯤꯡꯊꯧꯅ ꯀꯔꯤꯒꯨꯝꯕ ꯇꯥꯈ꯭ꯔꯕꯗꯤꯅꯦ, ꯑꯩꯈꯣꯏ ꯁꯣꯏꯗꯅ ꯆꯩꯔꯥꯛ ꯐꯪꯒꯅꯤ꯫ ꯂꯥꯛꯑꯣ, ꯂꯥꯛꯑꯣ, ꯋꯥꯔꯤ ꯁꯥꯟꯅꯗꯨꯅ ꯃꯇꯝ ꯃꯥꯡꯍꯜꯂꯔꯣꯏꯁꯦ꯫" ꯑꯁꯤ ꯍꯥꯏꯔꯝꯂꯒ ꯍꯥꯏꯔꯤꯕ ꯅꯨꯄꯤ ꯑꯅꯤ ꯑꯗꯣ ꯊꯕꯛ ꯁꯨꯔꯨꯅꯕꯒꯤꯗꯃꯛꯇ ꯆꯠꯈꯤꯔꯝꯃꯤ꯫ ꯑꯁꯨꯝꯅ ꯅꯨꯄꯤ ꯑꯅꯤ ꯑꯗꯨꯅ ꯉꯥꯡꯅꯕ ꯃꯑꯣꯡ ꯃꯇꯧ, ꯋꯥꯉꯥꯡ ꯁꯉꯥꯡ ꯑꯗꯣ ꯇꯥꯔꯒ ꯃꯍꯥꯔꯥꯅꯤ ꯑꯗꯣ ꯋꯥꯈꯜ ꯌꯥꯝꯅ ꯅꯨꯡꯉꯥꯏꯔꯝꯗꯦ꯫ ꯃꯍꯥꯔꯥꯅꯤ ꯑꯗꯨꯁꯨ ꯃꯆꯥꯗꯤ ꯄꯥꯝꯂꯦ, ꯑꯗꯨꯕꯨ ꯃꯥꯒꯤ ꯃꯔꯥꯏꯕꯛꯇ ꯇꯝꯗꯕ ꯃꯔꯝꯅ ꯀꯔꯤꯁꯨ ꯇꯧꯕ ꯉꯝꯂꯝꯗꯦ꯫ ꯃꯍꯥꯔꯥꯅꯤ ꯑꯗꯣ ꯋꯥꯈꯜ ꯅꯨꯡꯉꯥꯏꯇꯗꯨꯅ ꯃꯥꯒꯤ ꯄꯣꯊꯥꯐꯝ ꯔꯨꯝ ꯑꯗꯨꯒ ꯂꯥꯛꯑꯒ ꯇꯨꯃꯤꯟꯅ ꯉꯥꯏꯍꯥꯛꯇꯪ ꯐꯝꯗꯨꯅ ꯑꯁꯨꯝꯅ ꯈꯜꯂꯝꯃꯤ, "ꯑꯁꯤꯕꯨ ꯑꯩꯒꯤ ꯀꯔꯤ ꯏꯔꯥꯜꯅꯣ? ꯑꯩ ꯀꯔꯝꯕ ꯗꯣꯁ ꯂꯩꯗꯨꯅ ꯏꯃꯤꯠꯇ ꯏꯆꯥ ꯎꯗ꯭ꯔꯤꯕꯅꯣ ꯍꯥꯏꯕꯁꯦ ꯑꯩꯁꯨ ꯈꯜꯂꯤꯕꯅꯤ꯫ ꯑꯩꯅ ꯑꯁꯨꯛ ꯀꯟꯅ ꯏꯁꯣꯔꯗ ꯅꯤꯡꯖꯔꯒ ꯏꯁꯣꯔꯅ ꯑꯃꯠꯇ ꯎꯕꯤꯗꯦ ꯇꯧꯔꯤꯕ꯫ ꯍꯧꯖꯤꯛꯄꯨ ꯑꯩꯕꯨ ꯀꯔꯤ ꯇꯧꯒꯗꯧꯔꯤꯕꯅꯣ? ꯑꯩꯁꯨ ꯏꯆꯥ ꯍꯥꯏꯕꯗꯣ ꯄꯥꯝꯂꯤꯕꯅꯤ꯫ ꯃꯁꯤꯒ ꯑꯩꯒꯤ ꯏꯔꯥꯜꯁꯤꯕꯨ ꯀꯔꯤꯅꯣ? ꯑꯩꯅ ꯃꯃꯥ ꯑꯣꯏꯕ ꯐꯪꯗꯕꯁꯦ ꯑꯩꯒꯤ ꯀꯔꯝꯕ ꯄꯥꯞꯅꯣ?" ꯑꯁꯤ ꯍꯥꯏꯔꯗꯨꯅ ꯃꯍꯥꯔꯥꯅꯤ ꯑꯗꯣ ꯋꯥꯈꯜ ꯅꯨꯡꯉꯥꯏꯇ꯭ꯔꯗꯨꯅ ꯃꯊꯟꯇ ꯇꯨꯃꯤꯟꯅ ꯍꯤꯛꯅ ꯍꯤꯛꯅ ꯀꯞꯈꯤꯔꯝꯃꯤ꯫ ꯉꯥꯏꯍꯥꯛ ꯂꯩꯔꯕꯒꯤ ꯇꯨꯡꯗ ꯍꯥꯏꯔꯤꯕ ꯅꯤꯡꯊꯧ ꯑꯗꯨꯁꯨ ꯃꯍꯥꯔꯥꯅꯤꯅ ꯂꯩꯔꯤꯕ ꯔꯨꯝ ꯑꯗꯨꯗ ꯆꯪꯂꯛꯂꯝꯃꯤ꯫ ꯃꯍꯥꯔꯥꯅꯤꯅ ꯅꯨꯡꯉꯥꯏꯇꯅ ꯎꯪꯗꯨꯅ ꯂꯩꯕ ꯃꯇꯧ ꯑꯗꯨ ꯎꯕꯗꯨꯒ ꯅꯤꯡꯊꯧ ꯑꯗꯨꯅ ꯀꯔꯤ ꯇꯧꯔꯕꯒꯦ, ꯀꯔꯤꯒꯤ ꯋꯥꯈꯜ ꯅꯨꯡꯉꯥꯏꯇ꯭ꯔꯤꯕꯅꯣ ꯍꯥꯏꯅ ꯍꯪꯂꯝꯃꯤ꯫ ꯃꯇꯝ ꯑꯗꯨꯒ ꯃꯍꯥꯔꯥꯅꯤ ꯑꯗꯨꯅ ꯑꯁꯨꯝꯅ ꯈꯨꯝꯂꯝꯃꯤ, "ꯀꯔꯤꯗ ꯅꯨꯡꯉꯥꯏꯗꯣꯏꯅꯣ ꯅꯤꯡꯊꯧ? ꯏꯃꯤꯠꯇ ꯏꯆꯥ ꯑꯃꯠꯇ ꯎꯗ꯭ꯔꯒ ꯑꯩꯈꯣꯏꯅ ꯀꯅꯥ ꯌꯦꯡꯗꯨꯅ ꯅꯨꯡꯉꯥꯏꯒꯗꯧꯔꯤꯕꯅꯣ? ꯏꯅꯤꯡꯊꯧꯅ ꯑꯩꯅ ꯍꯥꯏꯕꯁꯨ ꯌꯥꯗꯦ ꯇꯧꯔꯤꯕ, ꯑꯇꯣꯞꯄ ꯃꯍꯥꯔꯥꯅꯤ ꯑꯃ ꯊꯤꯕꯒꯤ ꯋꯥꯐꯝ ꯍꯧꯗꯣꯛꯄꯁꯨ ꯌꯥꯗꯦ꯫ ꯑꯩꯅ ꯍꯥꯏꯔꯤꯕꯁꯤ ꯑꯃꯨꯛꯇꯪ ꯇꯥꯕꯤꯌꯨ ꯅꯤꯡꯊꯧ꯫ ꯃꯍꯥꯔꯥꯅꯤ ꯑꯃ ꯄꯨꯔꯛꯅꯕꯒꯤ ꯇꯧꯁꯤ꯫" ꯃꯇꯝ ꯑꯗꯨꯗ ꯍꯥꯏꯔꯤꯕ ꯅꯤꯡꯊꯧ ꯑꯗꯨꯅ ꯃꯥꯗꯤ ꯃꯍꯥꯔꯥꯅꯤ ꯑꯅꯤ ꯁꯨꯅ ꯊꯤꯔꯣꯏ ꯍꯥꯏꯗꯨꯅ ꯋꯥꯁꯛꯈ꯭ꯔꯦ ꯍꯥꯏꯗꯨꯅ ꯈꯨꯝꯂꯝꯃꯤ꯫ ꯑꯗꯨꯒ ꯀꯔꯤꯁꯨ ꯅꯨꯡꯁꯥ ꯊꯤꯔꯨꯅꯨ, ꯃꯥ ꯑꯃꯗꯤ ꯃꯍꯥꯔꯥꯅꯤ ꯃꯈꯣꯏ ꯑꯅꯤꯒꯤ ꯁꯣꯏꯗꯅ ꯑꯉꯥꯡ ꯌꯥꯎꯒꯅꯤ ꯍꯥꯏꯗꯨꯅ ꯃꯍꯥꯔꯥꯅꯤ ꯑꯗꯨꯗ ꯊꯦꯝꯈꯤꯔꯝꯃꯤ꯫ "ꯋꯥꯈꯜ ꯅꯨꯡꯉꯥꯏꯇꯕ ꯇꯧꯒꯅꯨ, ꯅꯣꯡꯃꯗꯤ ꯑꯩꯈꯣꯏꯒꯤ ꯑꯋꯥꯕꯁꯦ ꯁꯣꯏꯗꯅ ꯀꯣꯛꯀꯅꯤ꯫ ꯑꯩꯅ ꯑꯈꯪ ꯑꯍꯩ ꯄꯟꯗꯤꯠ ꯀꯌꯥ ꯑꯃ ꯇꯥꯟꯅꯔꯤꯕꯅꯤ꯫" ꯑꯁꯨꯝꯅ ꯅꯤꯡꯊꯧ ꯑꯗꯨꯅ ꯃꯍꯥꯔꯥꯅꯤ ꯑꯗꯨꯕꯨ ꯊꯦꯝꯗꯨꯅ ꯑꯋꯥꯕꯗꯣ ꯀꯣꯛꯅꯕꯒꯤꯗꯃꯛꯇ ꯍꯣꯠꯅꯔꯝꯃꯤ꯫ ꯉꯥꯏꯍꯥꯛ ꯂꯩꯔꯕꯒꯤ ꯇꯨꯡꯗ ꯍꯥꯏꯔꯤꯕ ꯃꯟꯇ꯭ꯔꯤ ꯑꯗꯨꯅ ꯃꯃꯤꯡ ꯂꯩꯔꯕ ꯑꯐꯥꯎꯕ ꯄꯟꯗꯤꯠ ꯑꯗꯨꯕꯨ ꯅꯤꯡꯊꯧꯒꯤ ꯀꯣꯅꯨꯡ ꯑꯗꯨꯗ ꯄꯨꯗꯨꯅ ꯂꯥꯛꯈꯤꯔꯝꯃꯤ꯫ ꯅꯤꯡꯊꯧ ꯑꯗꯨꯅ ꯄꯟꯗꯤꯠ ꯑꯗꯨꯕꯨ ꯇꯔꯥꯝꯅ ꯏꯀꯥꯏ ꯈꯨꯝꯅꯗꯨꯅ ꯃꯥꯕꯨ ꯅꯤꯡꯊꯧ ꯀꯣꯅꯨꯡ ꯑꯗꯨꯗ ꯃꯥꯒꯤ ꯑꯋꯥꯕꯁꯤꯡ ꯑꯗꯣ ꯀꯣꯛꯅꯕꯒꯤꯗꯃꯛꯇ ꯃꯥꯒꯤ ꯑꯋꯥꯕ ꯋꯥꯔꯤꯁꯤꯡ ꯑꯗꯣ ꯄꯟꯗꯤꯠ ꯑꯗꯨꯗ ꯂꯤꯗꯨꯅ ꯇꯥꯍꯜꯂꯝꯃꯤ꯫ ꯃꯇꯝ ꯑꯗꯨꯗ ꯍꯥꯏꯔꯤꯕ ꯑꯐꯥꯎꯕ ꯃꯃꯤꯡ ꯂꯩꯔꯕ ꯄꯟꯗꯤꯠ ꯑꯗꯨꯅ ꯁꯨꯟꯗꯔꯕꯣꯟ ꯍꯥꯏꯅ ꯈꯪꯅꯕ ꯎꯃꯪ ꯑꯗꯨꯗ ꯆꯠꯇꯨꯅ ꯍꯥꯏꯔꯤꯕ ꯇꯨꯡꯗ ꯂꯥꯛꯀꯗꯕ ꯑꯃꯗꯤ ꯃꯃꯥꯡꯗ ꯍꯧꯈ꯭ꯔꯕ ꯋꯥꯔꯤ ꯈꯪꯕ ꯅꯨꯄꯤ ꯑꯃ ꯂꯩ ꯍꯥꯏꯅ ꯍꯥꯏ꯫ ꯍꯥꯏꯔꯤꯕ ꯅꯨꯄꯤ ꯑꯗꯣ ꯎꯅꯔꯕꯗꯤ ꯅꯤꯡꯊꯧꯒꯤ ꯑꯋꯥꯕ ꯁꯣꯏꯗꯅ ꯀꯣꯛꯀꯅꯤ ꯍꯥꯏꯗꯨꯅ ꯅꯤꯡꯊꯧ ꯑꯗꯨꯗ ꯃꯍꯥꯔꯥꯅꯤ ꯑꯃꯗꯤ ꯃꯈꯣꯏ ꯑꯅꯤ ꯆꯠꯇꯨꯅ ꯎꯅꯕꯒꯤ ꯋꯥꯐꯝ ꯑꯗꯣ ꯇꯥꯛꯈꯤꯔꯝꯃꯤ꯫ ꯅꯤꯡꯊꯧ ꯑꯗꯣ ꯋꯥꯐꯝ ꯑꯗꯣ ꯇꯥꯕꯗ ꯍꯔꯥꯎꯕꯒꯤ ꯉꯝꯈꯩ ꯂꯩꯈꯤꯗꯦ꯫ ꯅꯤꯡꯊꯧ ꯑꯗꯨꯅ ꯃꯍꯥꯔꯥꯅꯤ ꯑꯗꯨꯒꯤ ꯃꯅꯥꯛꯇ ꯂꯥꯛꯇꯨꯅ ꯍꯥꯏꯔꯤꯕ ꯄꯟꯗꯤꯠ ꯑꯗꯨꯅ ꯍꯥꯏꯔꯝꯂꯤꯕ ꯋꯥꯐꯝ ꯈꯨꯗꯤꯡꯃꯛꯇꯣ ꯃꯍꯥꯔꯥꯅꯤ ꯑꯗꯨꯗ ꯇꯝꯈꯤꯔꯝꯃꯤ꯫ ꯃꯍꯥꯔꯥꯅꯤ ꯑꯗꯣ ꯍꯔꯥꯎꯕꯒꯤ ꯉꯝꯈꯩ ꯂꯩꯈꯤꯗꯦ꯫ ꯑꯁꯨꯝꯅ ꯅꯤꯡꯊꯧ ꯑꯗꯨꯅ ꯍꯥꯏꯔꯤꯕ ꯁꯨꯟꯗꯔꯕꯣꯟ ꯍꯥꯏꯔꯤꯕ ꯎꯃꯪ ꯑꯗꯨꯗ ꯆꯠꯇꯨꯅ ꯍꯥꯏꯔꯤꯕꯤ ꯇꯨꯡꯗ ꯂꯥꯛꯀꯗꯕ ꯑꯃꯗꯤ ꯃꯃꯥꯡꯗ ꯍꯧꯈ꯭ꯔꯕ ꯀꯌꯥꯕꯨ ꯍꯥꯏꯕ ꯉꯝꯕꯤ ꯃꯇꯤꯛ ꯃꯒꯨꯟ ꯂꯩꯔꯕꯤ ꯅꯨꯄꯤ ꯑꯗꯨꯕꯨ ꯎꯅꯔꯨꯅꯕꯒꯤꯗꯃꯛꯇ ꯃꯥꯒꯤ ꯃꯍꯥꯔꯥꯅꯤ ꯑꯗꯨꯗ ꯃꯈꯣꯏ ꯑꯅꯤꯇꯃꯛ ꯆꯠꯅꯕꯒꯤ ꯋꯥꯐꯝ ꯑꯗꯣ ꯍꯧꯗꯣꯛꯂꯝꯃꯤ꯫ ꯅꯤꯡꯊꯧꯒꯤ ꯋꯥꯐꯝ ꯑꯗꯣ ꯇꯥꯕꯗ ꯍꯥꯏꯔꯤꯕ ꯃꯍꯥꯔꯥꯅꯤ ꯑꯗꯣ ꯍꯔꯥꯎꯕꯒꯤ ꯉꯝꯈꯩ ꯂꯩꯈꯤꯗꯦ꯫ ꯃꯃꯤꯠꯇ ꯃꯁꯥ ꯎꯔꯅꯤ ꯈꯜꯂꯨꯕꯗ ꯍꯥꯏꯔꯤꯕ ꯁꯨꯟꯗꯔꯕꯣꯟ ꯍꯥꯏꯔꯤꯕ ꯃꯐꯝ ꯑꯗꯨꯗ ꯙ꯭ꯌꯥꯟ ꯇꯧꯗꯨꯅ ꯂꯩꯔꯤꯕꯤ ꯇꯨꯡꯗ ꯂꯥꯛꯀꯗꯕ ꯑꯃꯗꯤ ꯍꯧꯈ꯭ꯔꯕ ꯀꯌꯥꯕꯨ ꯍꯥꯏꯕ ꯉꯝꯕꯤ ꯅꯨꯄꯤ ꯑꯗꯣ ꯌꯥꯡꯅ ꯆꯠꯇꯨꯅ ꯎꯅꯔꯨꯁꯤ ꯍꯥꯏꯗꯨꯅ ꯃꯍꯥꯔꯥꯖ ꯑꯃꯗꯤ ꯍꯥꯏꯔꯤꯕ ꯃꯍꯥꯔꯥꯅꯤ ꯃꯈꯣꯏ ꯑꯅꯤ ꯑꯗꯣ ꯆꯠꯈꯤꯔꯝꯃꯤ꯫ ꯃꯈꯣꯏ ꯑꯅꯤꯅ ꯑꯁꯨꯝ ꯊꯣꯔꯛꯄꯗ ꯂꯝꯕꯤꯗ ꯃꯟꯇ꯭ꯔꯤ ꯑꯗꯨꯅ ꯃꯥꯁꯨ ꯌꯥꯎꯗꯨꯅ ꯄꯨꯟꯅ ꯆꯠꯀꯦ, ꯌꯦꯛꯅꯕꯅ ꯊꯜꯂꯕ ꯂꯩꯕꯥꯛꯅꯤ, ꯀꯔꯝꯕ ꯃꯇꯝꯗ ꯌꯦꯛꯅꯕꯅ ꯂꯥꯟꯊꯦꯡꯅꯔꯛꯀꯅꯤ ꯍꯥꯏꯕ ꯈꯪꯕ ꯉꯝꯕ ꯅꯠꯇꯦ, ꯑꯗꯨꯅ ꯃꯥꯁꯨ ꯆꯠꯀꯦ ꯍꯥꯏꯗꯨꯅ ꯍꯥꯏꯔꯝꯃꯤ꯫ ꯃꯇꯝ ꯑꯗꯨꯗ ꯅꯤꯡꯊꯧ ꯑꯗꯨꯅ ꯍꯥꯏꯔꯤꯕ ꯃꯟꯇ꯭ꯔꯤ ꯑꯗꯣ ꯅꯤꯡꯊꯧ ꯑꯗꯨꯅ ꯂꯩꯇ꯭ꯔꯤꯉꯩꯗ ꯂꯩꯕꯥꯛ ꯑꯁꯦ ꯆꯦꯛꯁꯤꯟꯅ ꯌꯦꯡꯉꯝꯃꯨ ꯍꯥꯏꯔꯝꯂꯒ ꯍꯥꯏꯔꯤꯕ ꯅꯤꯡꯊꯧ ꯑꯗꯣ ꯃꯍꯥꯔꯥꯅꯤ ꯃꯈꯣꯏ ꯑꯅꯤꯇ ꯆꯠꯇꯨꯅ ꯍꯥꯏꯔꯤꯕꯤ ꯃꯇꯤꯛ ꯃꯒꯨꯟ ꯂꯩꯔꯕꯤ ꯅꯨꯄꯤ ꯑꯗꯣ ꯎꯅꯔꯨꯈꯤꯒꯦ ꯍꯥꯏꯗꯨꯅ ꯍꯥꯏꯔꯝꯃꯤ꯫ ꯃꯟꯇ꯭ꯔꯤ ꯑꯗꯣ ꯆꯠꯄꯒꯤ ꯋꯥꯐꯝ ꯑꯗꯣ ꯅꯤꯡꯊꯧ ꯑꯗꯨꯅ ꯌꯥꯔꯝꯗꯦ꯫ ꯆꯠꯄꯒꯤ ꯃꯍꯨꯠꯇ ꯃꯐꯝ ꯑꯁꯤꯗ ꯂꯩꯗꯨꯅ ꯌꯦꯛꯅꯕꯁꯤꯡꯒꯤ ꯃꯤꯠꯌꯦꯡꯗꯒꯤ ꯂꯩꯕꯥꯛ ꯑꯁꯤꯕꯨ ꯀꯜꯂꯝꯃꯨ ꯍꯥꯏꯗꯨꯅ ꯍꯥꯏꯔꯝꯂꯒ ꯍꯥꯏꯔꯤꯕ ꯅꯤꯡꯊꯧ ꯑꯃꯗꯤ ꯃꯍꯥꯔꯥꯅꯤ ꯑꯗꯣ ꯅꯨꯄꯤ ꯑꯗꯣ ꯎꯅꯕꯒꯤꯗꯃꯛꯇ ꯆꯠꯈꯤꯔꯝꯃꯤ꯫ ꯃꯟꯇ꯭ꯔꯤ ꯑꯁꯤ ꯃꯄꯥꯟ ꯊꯣꯡꯗꯗꯤ ꯑꯐꯕ ꯁꯥꯔꯒ ꯃꯅꯨꯡꯗ ꯌꯥꯝꯅ ꯐꯠꯇꯕ, ꯑꯗꯨꯒꯨꯝꯕ ꯃꯤꯁꯛꯀꯤ ꯃꯟꯇ꯭ꯔꯤ ꯑꯣꯏꯔꯝꯃꯤ꯫ ꯃꯟꯇ꯭ꯔꯤ ꯑꯁꯤꯅ ꯅꯤꯡꯊꯧ ꯑꯁꯤꯕꯨ ꯍꯥꯠꯂꯒ ꯃꯥꯒꯤ ꯃꯆꯥꯅꯤꯄꯥ ꯑꯗꯨꯅ ꯅꯤꯡꯊꯧ ꯈꯨꯕꯝ ꯑꯗꯣ ꯁꯤꯟꯕ ꯄꯥꯝꯂꯝꯃꯤ꯫ ꯃꯔꯝ ꯑꯗꯨꯅ ꯍꯥꯏꯔꯤꯕ ꯃꯟꯇ꯭ꯔꯤ ꯑꯁꯤꯅ ꯅꯤꯡꯊꯧ ꯑꯁꯤ ꯍꯥꯠꯅꯕꯒꯤ ꯊꯧꯔꯥꯡ ꯀꯌꯥ ꯑꯃ ꯇꯧꯔꯝꯃꯤ꯫ ꯃꯟꯇ꯭ꯔꯤ ꯑꯗꯨꯅ ꯍꯥꯏꯔꯤꯕ ꯅꯨꯄꯤ ꯑꯗꯣ ꯎꯅꯔꯕꯒꯤ ꯇꯨꯡꯗ ꯀꯔꯤꯒꯨꯝꯕ ꯅꯤꯡꯊꯧ ꯑꯗꯣ ꯑꯉꯥꯡ ꯌꯥꯎꯔꯕꯗꯤ ꯃꯥꯅ ꯃꯇꯝ ꯀꯨꯏꯅꯗꯒꯤ ꯁꯤꯜꯂꯛꯂꯤꯕ ꯊꯧꯔꯥꯡꯁꯤꯡ ꯑꯗꯣ ꯂꯣꯏꯅ ꯀꯥꯏꯕ ꯇꯥꯔꯦ ꯍꯥꯏꯅ ꯑꯁꯨꯝꯅ ꯈꯟꯈꯤꯔꯝꯃꯤ꯫ ꯃꯟꯇ꯭ꯔꯤ ꯑꯁꯤꯅ ꯃꯥꯒꯤ ꯃꯆꯥꯅꯤꯄꯥ ꯑꯗꯨꯕꯨ ꯅꯤꯡꯊꯧ ꯀꯔꯝꯅ ꯑꯣꯏꯍꯟꯒꯗꯒꯦ ꯍꯥꯏꯗꯨꯅ ꯅꯤꯡꯊꯧ ꯑꯗꯨꯒꯤ ꯍꯥꯠꯅꯕꯒꯤ ꯊꯧꯔꯥꯡ ꯀꯌꯥ ꯑꯃ ꯇꯧꯔꯝꯃꯤ꯫ ꯅꯤꯡꯊꯧ ꯑꯃꯗꯤ ꯃꯍꯥꯔꯥꯅꯤ ꯃꯈꯣꯏ ꯑꯅꯤ ꯑꯗꯨ ꯑꯁꯨꯝ ꯑꯁꯨꯝ ꯂꯥꯛꯇꯨꯅ ꯂꯝꯁꯥꯡ ꯂꯥꯛꯂꯦ꯫ ꯑꯁꯨꯝ ꯑꯁꯨꯝ ꯂꯥꯛꯂꯕꯒꯤ ꯇꯨꯡꯗ ꯍꯥꯏꯔꯤꯕ ꯅꯤꯡꯊꯧꯒꯤ ꯃꯍꯥꯔꯥꯅꯤ ꯑꯗꯣ ꯏꯈꯪ ꯈꯪꯍꯧꯗꯅ ꯂꯝꯕꯤ ꯃꯌꯥꯏ ꯑꯗꯨꯗ ꯋꯥꯟꯊꯗꯨꯅ ꯇꯥꯈꯤꯔꯝꯃꯤ꯫ ꯅꯤꯡꯊꯧꯒꯤ ꯃꯍꯥꯔꯥꯅꯤ ꯑꯗꯨꯅ ꯋꯥꯟꯊꯗꯨꯅ ꯇꯥꯔꯕꯒꯤ ꯇꯨꯡꯗ ꯅꯤꯡꯊꯧ ꯑꯗꯣ ꯅꯤꯡꯍꯟꯗꯨꯅ ꯌꯦꯡꯕꯗ ꯃꯍꯥꯔꯥꯅꯤ ꯑꯗꯣ ꯇꯥꯗꯨꯅ ꯂꯩꯕ ꯑꯗꯨ ꯎꯕꯗꯨꯒ ꯄ꯭ꯔꯞ ꯄ꯭ꯔꯞ ꯆꯦꯜꯂꯛꯇꯨꯅ ꯃꯍꯥꯔꯥꯅꯤ ꯑꯗꯨꯕꯨ ꯃꯇꯝꯄꯥꯛꯇ ꯊꯥꯡꯒꯠꯂꯒ, "ꯀꯅꯥ ꯀꯅꯥ ꯂꯩꯒꯦ? ꯃꯍꯥꯔꯥꯅꯤꯒꯤ ꯑꯣꯏꯔꯤꯕ ꯐꯤꯕꯝꯁꯦ ꯑꯃꯨꯛꯇꯪ ꯀꯟꯕꯤꯌꯨ" ꯍꯥꯏꯗꯨꯅ ꯀꯣꯏꯂꯥꯎ ꯂꯥꯎꯔꯝꯃꯤ꯫ ꯃꯐꯝ ꯑꯗꯣ ꯃꯤ ꯑꯃꯠꯇ ꯂꯩꯇꯕ ꯏꯁꯨꯛ ꯁꯨꯛꯂꯕ ꯎꯃꯪ ꯑꯣꯏꯕꯅ ꯀꯅꯥꯁꯨ ꯃꯇꯦꯡ ꯄꯥꯡꯕꯒꯤꯗꯃꯛꯇ ꯂꯥꯛꯈꯤꯗꯦ꯫ ꯃꯇꯝ ꯑꯗꯨꯗ ꯄꯤꯛꯂꯤꯕꯤ, ꯀꯔꯤꯁꯨ ꯈꯪꯖꯗ꯭ꯔꯤꯕꯤ, ꯀꯣꯏꯆꯣꯡ ꯆꯣꯡꯗꯨꯅ ꯐꯟꯗꯨꯅ ꯁꯥꯟꯅꯔꯤꯕꯤ ꯅꯨꯄꯤ ꯃꯆꯥ ꯑꯃ ꯏꯈꯪ ꯈꯪꯍꯧꯗꯅ ꯅꯤꯡꯊꯧ ꯑꯃꯗꯤ ꯃꯍꯥꯔꯥꯅꯤ ꯃꯈꯣꯏ ꯑꯅꯤꯒꯤ ꯃꯅꯥꯛꯇ ꯂꯥꯛꯂꯝꯃꯤ꯫ ꯑꯗꯨꯒ ꯅꯨꯄꯤ ꯃꯆꯥ ꯑꯗꯨꯅ ꯏꯁꯤꯡ ꯀꯣꯏꯊꯤ ꯊꯤꯗꯨꯅ ꯄꯨꯔꯛꯂꯒ ꯍꯥꯏꯔꯤꯕꯤ ꯃꯍꯥꯔꯥꯅꯤ ꯑꯗꯨꯗ ꯄꯤꯊꯛꯈꯤꯔꯝꯃꯤ꯫ ꯏꯁꯤꯡ ꯑꯗꯣ ꯊꯛꯂꯕꯒꯤ ꯇꯨꯡꯗ ꯍꯥꯏꯔꯤꯕꯤ ꯃꯍꯥꯔꯥꯅꯤ ꯑꯗꯣ ꯒ꯭ꯌꯥꯟ ꯂꯥꯛꯈꯤꯔꯝꯃꯤ꯫ ꯅꯨꯄꯤ ꯃꯆꯥ ꯑꯗꯨꯒꯤ ꯊꯧꯅꯥ ꯐꯕ ꯃꯇꯧ ꯑꯗꯨ ꯎꯕꯗꯨꯒ ꯅꯤꯡꯊꯧ ꯑꯗꯨꯅ ꯄꯦꯜꯂꯗꯨꯅ ꯍꯥꯏꯔꯤꯕꯤ ꯅꯨꯡꯁꯤꯔꯕꯤ ꯅꯨꯄꯤ ꯃꯆꯥ ꯑꯗꯣ ꯀꯗꯥꯏꯗꯒꯤꯅꯣ ꯍꯥꯏꯗꯨꯅ ꯍꯪꯂꯝꯃꯤ꯫ "ꯑꯣꯟꯊꯣꯛꯅꯁꯨ ꯅꯨꯡꯁꯤꯈ꯭ꯔꯦ꯫ ꯉꯁꯤ ꯅꯪꯅ ꯏꯁꯤꯡ ꯄꯤꯊꯛꯄꯗꯒꯤ ꯑꯩ ꯍꯤꯡꯂꯕꯅꯤ꯫ ꯅꯪꯕꯨ ꯀꯔꯤ ꯄꯥꯝꯒꯦ ꯍꯦꯛꯇ ꯍꯥꯏꯔꯨꯅꯦ, ꯀꯅꯥꯒꯤ ꯃꯆꯥꯅꯣ, ꯀꯔꯤ ꯃꯤꯡ ꯀꯧꯒꯦ?" ꯑꯁꯨꯝꯅ ꯍꯥꯏꯔꯤꯕꯤ ꯃꯍꯥꯔꯥꯅꯤ ꯑꯗꯨꯅ ꯄꯤꯛꯂꯤꯕꯤ ꯑꯉꯥꯡ ꯑꯗꯣ ꯀꯅꯥꯒꯤ ꯃꯆꯥꯅꯣ ꯍꯥꯏꯅ ꯍꯪꯂꯝꯃꯤ꯫ "ꯑꯩꯔꯣ, ꯑꯩꯒꯤ ꯌꯨꯝꯗꯣ ꯁꯤꯗꯩ ꯈꯔ ꯆꯠꯂꯒ ꯂꯩꯌꯦꯕ꯫ ꯑꯩꯒꯤ ꯏꯄꯥꯗꯨꯁꯨꯅꯦ ꯅꯤꯡꯊꯧ ꯀꯣꯅꯨꯡꯗ ꯊꯕꯛ ꯁꯨꯏ꯫ ꯑꯩ ꯆꯠꯂꯒꯦ, ꯑꯩꯈꯣꯏ ꯃꯥꯅ ꯉꯥꯡꯕꯅ ꯂꯣꯏꯔꯅꯤ꯫ ꯑꯩ ꯇꯨꯃꯤꯟꯅ ꯍꯨꯔꯥꯟꯗꯨꯅ ꯁꯥꯟꯅꯕ ꯂꯥꯛꯂꯤꯕꯅꯤ, ꯑꯩ ꯆꯠꯂꯒꯦ꯫" ꯑꯁꯨꯝꯅ ꯄꯤꯛꯂꯤꯕꯤ ꯑꯉꯥꯡ ꯑꯗꯨꯅ ꯃꯍꯥꯔꯥꯅꯤ ꯑꯗꯨꯒꯤ ꯃꯇꯦꯡ ꯄꯥꯡꯂꯕꯒꯤ ꯇꯨꯡꯗ ꯃꯌꯨꯝꯗ ꯍꯜꯂꯒꯦ, ꯃꯃꯥꯅ ꯉꯥꯡꯂꯅꯤ ꯍꯥꯏꯔꯝꯂꯒ ꯄ꯭ꯔꯞ ꯄ꯭ꯔꯞ ꯆꯣꯡ ꯆꯣꯡꯗꯨꯅ ꯆꯦꯟꯈꯤꯔꯝꯃꯤ꯫ ꯏꯅꯤꯡꯊꯧ ꯑꯉꯥꯡ ꯑꯁꯤ ꯎꯕꯗ "ꯑꯩꯗꯤ ꯀꯩꯅꯣꯝꯃ ꯐꯥꯎꯏꯉꯣ, ꯃꯥꯒ ꯑꯩꯒ ꯀꯔꯝꯕ ꯃꯔꯤ ꯂꯩꯅꯕꯅꯣ ꯈꯪꯗꯦ꯫ ꯑꯉꯥꯡ ꯑꯁꯤ ꯎꯕꯗ ꯃꯃꯥ ꯑꯃꯅ ꯃꯆꯥ ꯑꯃ ꯎꯔꯒ ꯅꯨꯡꯉꯥꯏꯕꯗꯧꯅ ꯏꯃꯣꯟꯁꯦ ꯐꯥꯎꯏ, ꯀꯔꯤꯒꯤꯅꯣ ꯈꯪꯗꯦ꯫" "ꯑꯆꯨꯝꯕꯅꯤ, ꯑꯩꯁꯨ ꯑꯉꯥꯡ ꯑꯁꯤ ꯎꯔꯒꯅꯦ, ꯃꯄꯥ ꯑꯃꯅ ꯃꯆꯥꯅꯨꯄꯤ ꯎꯔꯒ ꯅꯨꯡꯉꯥꯏꯕꯗꯧꯅ ꯏꯃꯣꯟꯁꯦ ꯇꯧꯔꯤ, ꯀꯔꯤꯒꯤꯅꯣ ꯈꯪꯗꯦ꯫ ꯆꯠꯂꯁꯤ ꯂꯥꯛꯑꯣ, ꯃꯇꯝꯁꯦ ꯃꯥꯡꯍꯟꯕ ꯌꯥꯗꯦ꯫ ꯅꯨꯄꯤ ꯑꯗꯣ ꯐꯪꯅꯕꯒꯤ ꯊꯤꯔꯨꯔꯁꯤ, ꯅꯨꯃꯤꯗꯥꯡ ꯇꯥꯈꯤꯕꯅ ꯍꯥꯟꯕ ꯇꯥꯔꯦ꯫" ꯑꯁꯨꯝꯅ ꯍꯥꯏꯔꯤꯕ ꯅꯤꯡꯊꯧ ꯑꯃꯗꯤ ꯃꯍꯥꯔꯥꯅꯤ ꯃꯈꯣꯏ ꯑꯅꯤ ꯑꯗꯣ ꯍꯥꯏꯔꯤꯕ ꯙ꯭ꯌꯥꯟ ꯇꯧꯗꯨꯅ ꯂꯩꯕꯤ, ꯃꯇꯤꯛ ꯃꯒꯨꯟ ꯂꯩꯕꯤ ꯅꯨꯄꯤ ꯑꯗꯣ ꯐꯪꯅꯅꯕꯒꯤꯗꯃꯛꯇ ꯄ꯭ꯔꯞ ꯄ꯭ꯔꯞ ꯆꯠꯂꯁꯤ ꯍꯥꯏꯗꯨꯅ ꯅꯤꯡꯊꯧ ꯑꯃꯗꯤ ꯃꯍꯥꯔꯥꯅꯤ ꯃꯈꯣꯏ ꯑꯅꯤ ꯑꯗꯣ ꯅꯨꯄꯤ ꯑꯗꯣ ꯎꯅꯕꯒꯤꯗꯃꯛꯇ ꯆꯠꯈꯤꯔꯝꯃꯤ꯫ ꯑꯁꯨꯝ ꯑꯁꯨꯝ ꯂꯥꯛꯂꯕꯒꯤ ꯇꯨꯡꯗ ꯏꯈꯪ ꯈꯪꯍꯧꯗꯅ ꯎꯖꯥꯎ ꯄꯥꯝꯕꯤ ꯑꯃꯒꯤ ꯃꯅꯥꯛꯇ ꯃꯁꯛ ꯃꯇꯧ ꯈꯪꯗꯕꯤ, ꯃꯁꯛ ꯃꯇꯧ ꯐꯖꯔꯕꯤ ꯅꯨꯄꯤ ꯑꯃ ꯂꯦꯞꯇꯨꯅ ꯂꯩꯕꯗꯣ ꯎꯔꯝꯃꯤ꯫ ꯅꯤꯡꯊꯧ ꯑꯗꯨꯅ ꯍꯥꯏꯔꯤꯕꯤ ꯅꯨꯄꯤ ꯑꯗꯨꯗ ꯁꯨꯟꯗꯣꯔꯕꯣꯟ ꯍꯥꯏꯔꯤꯕ ꯃꯐꯝ ꯑꯗꯨꯗ ꯙ꯭ꯌꯥꯟ ꯇꯧꯗꯨꯅ ꯂꯩꯕꯤ, ꯇꯨꯡꯒꯤ ꯑꯃꯗꯤ ꯂꯥꯛꯀꯗꯕ ꯈꯪꯕ ꯅꯨꯄꯤ ꯑꯗꯣ ꯑꯗꯨꯒꯤ ꯃꯔꯝꯗ ꯈꯪꯕ꯭ꯔꯥ ꯍꯥꯏꯗꯨꯅ ꯍꯪꯂꯝꯃꯤ꯫ ꯅꯤꯡꯊꯧꯒꯤ ꯋꯥ ꯑꯗꯣ ꯇꯥꯕꯗ ꯍꯥꯏꯔꯤꯕ ꯅꯨꯄꯤ ꯑꯗꯨꯅ, "ꯅꯈꯣꯏꯅ ꯊꯤꯔꯛꯂꯤꯕ ꯅꯨꯄꯤꯗꯣ ꯑꯩꯅꯤ꯫ ꯀꯔꯤ ꯃꯇꯦꯡ ꯄꯥꯡꯒꯗꯕꯅꯣ ꯏꯅꯤꯡꯊꯧ? ꯏꯅꯤꯡꯊꯧꯒꯤ ꯑꯐꯕ ꯋꯥꯔꯤ ꯀꯌꯥ ꯑꯃ ꯇꯥꯏ꯫ ꯑꯗꯨꯅ ꯏꯅꯤꯡꯊꯧꯒꯤꯗꯃꯛꯇ ꯑꯩꯅ ꯑꯉꯝꯕ ꯃꯇꯦꯡ ꯁꯣꯏꯗꯅ ꯄꯥꯡꯒꯅꯤ꯫ ꯀꯔꯤ ꯋꯥꯐꯝꯅꯣ ꯁꯦꯡꯅ ꯍꯦꯛꯇ ꯍꯥꯏꯕꯤꯌꯨ꯫" ꯑꯁꯨꯝꯅ ꯍꯥꯏꯔꯤꯕꯤ ꯅꯨꯄꯤ ꯑꯗꯣ ꯑꯇꯩ ꯀꯅꯥꯁꯨ ꯅꯠꯇꯦ, ꯅꯤꯡꯊꯧ ꯑꯃꯗꯤ ꯃꯍꯥꯔꯥꯅꯤ ꯃꯈꯣꯏ ꯑꯅꯤꯅ ꯋꯥꯅ ꯊꯤꯖꯔꯛꯂꯤꯕ ꯅꯨꯄꯤ ꯑꯗꯣ ꯃꯃꯥꯡꯗ ꯂꯦꯞꯇꯨꯅ ꯂꯩꯔꯝꯕ ꯑꯗꯨ ꯎꯕꯗ ꯅꯤꯡꯊꯧ ꯑꯃꯗꯤ ꯃꯍꯥꯔꯥꯅꯤ ꯑꯗꯣ ꯍꯔꯥꯎꯕꯒꯤ ꯉꯝꯈꯩ ꯂꯩꯈꯤꯗꯦ꯫ ꯅꯤꯡꯊꯧ ꯑꯗꯨꯅ ꯃꯥꯒꯤ ꯑꯋꯥꯕ ꯋꯥꯔꯤꯁꯤꯡ ꯑꯗꯣ ꯍꯥꯏꯔꯤꯕ ꯃꯇꯤꯛ ꯃꯒꯨꯟ ꯆꯥꯎꯔꯕꯤ ꯅꯨꯄꯤ ꯑꯗꯨꯗ ꯂꯤꯗꯨꯅ ꯇꯥꯍꯟꯈꯤꯔꯝꯃꯤ꯫ ꯃꯥꯒꯤ ꯃꯃꯤꯠꯇ ꯃꯆꯥ ꯑꯃꯠꯇ ꯎꯔꯝꯗꯦ, ꯃꯇꯧ ꯀꯔꯝꯅ ꯃꯆꯥꯒꯤ ꯑꯋꯥꯕꯁꯦ ꯀꯣꯛꯀꯗꯒꯦ ꯍꯥꯏꯗꯨꯅ ꯍꯥꯏꯔꯤꯕ ꯅꯨꯄꯤ ꯑꯗꯨꯗ ꯑꯃꯨꯛꯇꯪ ꯃꯇꯦꯡ ꯄꯥꯡꯅꯕꯒꯤꯗꯃꯛꯇ ꯍꯥꯏꯔꯝꯃꯤ꯫ ꯅꯤꯡꯊꯧ ꯑꯃꯗꯤ ꯃꯍꯥꯔꯥꯅꯤ ꯃꯈꯣꯏ ꯑꯅꯤꯅ ꯍꯥꯏꯔꯤꯕ ꯅꯨꯄꯤ ꯑꯗꯨꯗ ꯈꯨꯠ ꯅꯣꯟꯖꯗꯨꯅ ꯃꯇꯦꯡ ꯄꯥꯡꯗꯕ ꯌꯥꯗꯦ ꯍꯥꯏꯗꯨꯅ ꯍꯥꯏꯔꯝꯃꯤ꯫ ꯑꯗꯨꯒ ꯃꯥꯒꯤ ꯃꯃꯥꯡꯗꯁꯨ ꯄꯤꯛꯂꯤꯕꯤ ꯑꯉꯥꯡ ꯑꯃ ꯁꯤꯈꯤꯕꯒꯤ ꯋꯥꯐꯝ ꯑꯗꯨꯁꯨ ꯍꯥꯏꯔꯤꯕꯤ ꯅꯨꯄꯤ ꯑꯗꯨꯗ ꯋꯥꯔꯤ ꯑꯗꯣ ꯂꯤꯗꯨꯅ ꯇꯥꯍꯟꯈꯤ꯫ ꯅꯤꯡꯊꯧ ꯑꯃꯗꯤ ꯃꯍꯥꯔꯥꯅꯤ ꯃꯈꯣꯏ ꯑꯅꯤꯒꯤ ꯑꯋꯥꯕ ꯋꯥꯔꯤ ꯑꯗꯣ ꯇꯥꯔꯕꯒꯤ ꯇꯨꯡꯗ ꯍꯥꯏꯔꯤꯕꯤ ꯃꯇꯤꯛ ꯃꯒꯨꯟ ꯆꯥꯎꯔꯕꯤ ꯙ꯭ꯌꯥꯟ ꯇꯧꯔꯤꯕꯤ ꯅꯨꯄꯤ ꯑꯗꯨꯅ ꯅꯣꯛꯂꯗꯨꯅ ꯑꯁꯨꯝꯅ ꯅꯤꯡꯊꯧ ꯑꯃꯗꯤ ꯃꯍꯥꯔꯥꯅꯤꯗ ꯍꯥꯏꯈꯤꯔꯝꯃꯤ, "ꯀꯅꯥꯅ ꯍꯥꯏꯕ ꯅꯣꯏꯒꯤ ꯅꯆꯥ ꯑꯗꯣ ꯁꯤꯈ꯭ꯔꯦ ꯍꯥꯏꯗꯅ? ꯅꯣꯏꯒꯤ ꯅꯆꯥ ꯑꯗꯨꯗꯤ ꯍꯧꯖꯤꯛꯁꯨ ꯅꯣꯏꯒꯤ ꯅꯅꯥꯛꯇ ꯌꯥꯝ ꯅꯛꯅ ꯂꯩ, ꯅꯣꯏꯅ ꯈꯪꯗꯕꯒꯤ ꯋꯥꯅꯦ꯫ ꯅꯪꯅ ꯄꯥꯜꯂꯤꯕ ꯂꯩꯕꯥꯛ ꯑꯗꯨꯗ ꯀꯅꯥꯒꯨꯝꯕ ꯑꯃꯒꯤ ꯏꯃꯨꯡꯗ ꯍꯧꯖꯤꯛꯁꯨ ꯃꯥꯗꯤ ꯆꯦꯟ ꯆꯣꯡꯗꯨꯅ ꯁꯥꯟꯅꯗꯨꯅ ꯂꯩ꯫ ꯃꯥ ꯁꯤꯗꯦ꯫ ꯅꯪꯉꯣꯟꯗ ꯃꯤꯅꯝꯕ ꯉꯥꯡꯕꯅꯤ꯫ ꯅꯪꯒꯤ ꯅꯤꯡꯊꯧ ꯀꯣꯅꯨꯡ ꯑꯗꯨꯗ ꯅꯪꯕꯨ ꯅꯨꯡꯁꯤꯗꯕ ꯅꯪꯒꯤ ꯌꯦꯛꯅꯕ ꯑꯃ ꯂꯩ꯫ ꯑꯗꯨꯅ ꯊꯧꯔꯥꯡꯁꯤꯡꯁꯦ ꯂꯣꯏꯅ ꯇꯧꯕꯅꯤ꯫" ꯋꯥꯐꯝ ꯑꯗꯣ ꯇꯥꯕꯗ ꯃꯍꯥꯔꯥꯅꯤ ꯑꯗꯣ ꯍꯔꯥꯎꯕꯒꯤ ꯉꯝꯈꯩ ꯂꯩꯈꯤꯗꯦ꯫ ꯃꯥꯅ ꯋꯥꯅ ꯄꯣꯛꯆꯕꯤ ꯃꯆꯥꯅꯨꯄꯤ ꯑꯗꯣ ꯍꯤꯡꯂꯦ ꯍꯥꯏꯕ ꯇꯥꯕꯗ ꯍꯔꯥꯎꯕꯒꯤ ꯉꯝꯈꯩ ꯂꯩꯈꯤꯗꯦ꯫ ꯅꯤꯡꯊꯧ ꯑꯗꯨꯁꯨ ꯃꯥꯒꯤ ꯃꯆꯥ ꯑꯗꯣ ꯑꯁꯨꯛ ꯀꯨꯏꯕ ꯍꯤꯡꯗꯨꯅ ꯂꯩ ꯍꯥꯏꯕꯁꯦ ꯈꯪꯗꯦ꯫ ꯃꯔꯝ ꯑꯗꯨꯅ ꯋꯥꯐꯝ ꯑꯗꯣ ꯇꯥꯕꯗ ꯀꯔꯝꯕ ꯃꯤꯅ ꯑꯁꯤꯒꯨꯝꯕ ꯃꯥꯒꯤ ꯌꯦꯛꯅꯕꯅꯣ ꯍꯥꯏꯕꯗꯣ ꯊꯤꯒꯠꯇꯕ ꯌꯥꯗꯦ ꯍꯥꯏꯗꯨꯅ ꯍꯥꯏꯔꯝꯃꯤ꯫ ꯑꯗꯨꯒ ꯄꯤꯛꯂꯤꯕꯤ ꯃꯥꯒꯤ ꯃꯆꯥꯅꯨꯄꯤ ꯑꯗꯨꯒꯤ ꯃꯔꯝꯗ ꯀꯔꯤ ꯈꯪꯒꯦ ꯍꯥꯏꯗꯨꯅ ꯍꯥꯏꯈꯤꯔꯝꯃꯤ꯫ ꯃꯇꯝ ꯑꯗꯨꯗ ꯅꯨꯄꯤ ꯑꯗꯨꯅ ꯑꯉꯥꯡ ꯑꯗꯨꯒꯤ ꯃꯔꯝꯗꯗꯤ ꯃꯥ ꯁꯦꯡꯅ ꯍꯥꯏꯕꯗꯤ ꯉꯝꯃꯣꯏ, ꯑꯗꯨꯕꯨ ꯅꯪꯒꯤ ꯅꯆꯥꯅꯨꯄꯤꯗꯣ ꯍꯤꯡꯂꯤ꯫ ꯇꯞꯅ ꯇꯞꯅ ꯃꯅꯨꯡꯗ ꯅꯆꯥꯅꯨꯄꯤꯗꯣ ꯊꯤꯕ ꯍꯧ꯫ ꯀꯔꯤꯒꯨꯝꯕ ꯌꯦꯛꯅꯕ ꯑꯗꯨꯅ ꯈꯪꯈꯤꯕ ꯇꯥꯔꯕꯗꯤ ꯅꯆꯥꯅꯨꯄꯤꯗꯣ ꯑꯃꯨꯛ ꯁꯣꯏꯗꯅ ꯍꯥꯠꯈꯤꯅꯤ ꯍꯥꯏꯗꯨꯅ ꯅꯨꯄꯤ ꯑꯗꯨꯅ ꯑꯁꯨꯝꯅ ꯅꯤꯡꯊꯧ ꯑꯗꯨꯗ ꯇꯥꯛꯈꯤꯔꯝꯃꯤ꯫ ꯑꯗꯨꯒ ꯃꯥꯒꯤ ꯙ꯭ꯌꯥꯟ ꯇꯧꯕꯒꯤ ꯃꯇꯝ ꯌꯧꯔꯦ ꯍꯥꯏꯗꯨꯅ ꯍꯥꯏꯔꯝꯂꯒ ꯅꯤꯡꯊꯧ ꯑꯗꯨꯗ ꯀꯥꯏꯅꯕꯒꯤ ꯌꯥꯊꯪ ꯅꯤꯔꯕꯒꯤ ꯇꯨꯡꯗ ꯍꯥꯏꯔꯤꯕꯤ ꯃꯇꯤꯛ ꯃꯒꯨꯟ ꯆꯥꯎꯔꯕꯤ ꯅꯨꯄꯤ ꯑꯗꯣ ꯏꯔꯨꯖꯕꯒꯤ ꯃꯇꯝ ꯌꯧꯗꯨꯅ ꯅꯤꯡꯊꯧ ꯑꯗꯨꯗ ꯀꯥꯏꯅꯕꯒꯤ ꯌꯥꯊꯪ ꯂꯧꯔꯕꯒꯤ ꯇꯨꯡꯗ ꯆꯠꯈꯤꯔꯝꯃꯤ꯫ "ꯅꯤꯡꯊꯧ, ꯑꯩꯕꯨ ꯉꯥꯛꯄꯤꯒꯅꯤ, ꯑꯩꯒꯤ ꯙ꯭ꯌꯥꯟ ꯇꯧꯕꯒꯤ ꯃꯇꯝ ꯌꯧꯔꯦ, ꯑꯩ ꯏꯔꯨꯖꯗꯕ ꯌꯥꯗꯦ, ꯑꯩ ꯆꯠꯂꯒꯦ, ꯃꯈꯥ ꯇꯥꯕ ꯑꯃꯨꯛ ꯁꯣꯏꯗꯅ ꯅꯣꯡꯃ ꯎꯅꯔꯁꯤ꯫" ꯑꯁꯤ ꯍꯥꯏꯔꯝꯂꯒ ꯍꯥꯏꯔꯤꯕꯤ ꯅꯨꯄꯤ ꯑꯗꯣ ꯙ꯭ꯌꯥꯟ ꯇꯧꯕꯒꯤꯗꯃꯛꯇ ꯆꯠꯈꯤꯔꯝꯃꯤ꯫ ꯃꯆꯥ ꯑꯗꯣ ꯍꯤꯡꯂꯦ ꯍꯥꯏꯕꯒꯤ ꯋꯥꯐꯝ ꯇꯥꯕꯗ ꯃꯍꯥꯔꯥꯅꯤ ꯑꯗꯣ ꯍꯔꯥꯎꯕꯒꯤ ꯉꯝꯈꯩ ꯂꯩꯈꯤꯗꯦ꯫ ꯑꯁꯨꯝꯅ ꯅꯤꯡꯊꯧ ꯑꯃꯗꯤ ꯃꯍꯥꯔꯥꯅꯤ ꯃꯈꯣꯏ ꯑꯅꯤꯅ ꯅꯤꯡꯊꯧ ꯃꯍꯦꯜ ꯑꯗꯨꯗ ꯆꯠꯇꯨꯅ ꯍꯥꯏꯔꯤꯕ ꯃꯆꯥꯅꯨꯄꯤ ꯑꯗꯨꯒꯤ ꯈꯣꯡꯒꯨꯜ ꯂꯤꯔꯨꯅꯕꯒꯤꯗꯃꯛꯇ ꯃꯈꯣꯏ ꯑꯅꯤ ꯑꯗꯣ ꯋꯥꯔꯤ ꯁꯥꯟꯅꯔꯝꯃꯤ꯫ ꯅꯤꯡꯊꯧ ꯑꯃꯗꯤ ꯃꯍꯥꯔꯥꯅꯤ ꯃꯈꯣꯏ ꯑꯅꯤ ꯅꯤꯡꯊꯧ ꯀꯣꯅꯨꯡꯗ ꯑꯃꯨꯛ ꯍꯜꯂꯛꯈꯤꯔꯝꯃꯤ꯫ ꯑꯁꯣꯝꯗꯅ ꯃꯟꯇ꯭ꯔꯤ ꯑꯗꯨꯅ ꯍꯥꯏꯔꯤꯕ ꯀꯤꯊꯨꯡ ꯄꯨꯕꯤ ꯅꯨꯄꯤ ꯑꯗꯨꯅ ꯀꯔꯤꯒꯨꯝꯕ ꯃꯥꯒꯤ ꯑꯋꯥꯕꯁꯦ ꯀꯣꯛꯂꯕꯗꯤ ꯃꯥꯅ ꯃꯆꯥꯅꯤꯄꯥ ꯑꯗꯨꯅ ꯅꯤꯡꯊꯧ ꯈꯨꯕꯝ ꯁꯤꯜꯍꯟꯒꯦ ꯍꯥꯏꯅ ꯈꯜꯂꯤꯕꯗꯣ ꯊꯧꯔꯥꯡꯁꯤꯡ ꯂꯣꯏꯅ ꯀꯥꯏꯕ ꯇꯥꯔꯦ ꯈꯟꯗꯨꯅ ꯇꯥꯟꯇ꯭ꯔꯤꯛ ꯑꯃꯒꯤ ꯃꯅꯥꯛꯇ ꯂꯥꯛꯇꯨꯅ ꯅꯤꯡꯊꯧ ꯑꯃꯗꯤ ꯃꯍꯥꯔꯥꯅꯤ ꯃꯈꯣꯏ ꯑꯅꯤꯕꯨ ꯈꯨꯠꯁꯨ ꯈꯨꯠꯂꯥꯏ ꯅꯠꯇꯕ ꯄꯣꯠꯁꯦꯝ ꯖꯥꯗꯨ ꯇꯧꯗꯨꯅ ꯍꯥꯠꯅꯕꯒꯤꯗꯃꯛꯇ ꯍꯥꯏꯔꯝꯃꯤ꯫ ꯃꯇꯝ ꯑꯗꯨꯗ ꯅꯤꯄꯥ ꯑꯗꯨꯅ ꯄꯣꯠꯁꯦꯝ ꯖꯥꯗꯨ ꯑꯗꯨ ꯇꯧꯅꯕꯒꯤꯗꯃꯛꯇ ꯀꯅꯥꯒꯨꯝꯕꯤ ꯀꯩꯅꯥ, ꯍꯥꯏꯕꯗꯤ ꯅꯨꯄꯤ ꯃꯆꯥ ꯑꯃꯒꯤ ꯃꯁꯥꯗ ꯄꯣꯛꯄꯗꯒꯤ ꯗꯥꯛ ꯑꯃ ꯇꯥꯔꯛꯂꯕ ꯅꯨꯄꯤ ꯑꯃꯒꯤ ꯕꯂꯤ ꯃꯊꯧ ꯇꯥꯏ ꯍꯥꯏꯗꯨꯅ ꯍꯥꯏꯈꯤꯔꯝꯃꯤ꯫ ꯍꯥꯏꯔꯤꯕ ꯊꯕꯛ ꯑꯗꯣ ꯇꯧꯕꯒꯤꯗꯃꯛꯇ ꯅꯨꯄꯤ ꯑꯃ ꯕꯂꯤ ꯄꯤꯗꯕ ꯌꯥꯗꯦ, ꯑꯗꯨꯅ ꯅꯨꯄꯤ ꯑꯗꯣ ꯊꯤꯔꯨꯆꯣ ꯍꯥꯏꯗꯨꯅ ꯍꯥꯏꯔꯝꯃꯤ꯫ ꯃꯟꯇ꯭ꯔꯤ ꯑꯗꯣ ꯇꯥꯟꯇ꯭ꯔꯤꯛ ꯑꯗꯨꯒꯤ ꯋꯥꯐꯝ ꯑꯗꯣ ꯇꯥꯕꯗ ꯀꯗꯥꯏꯗꯒꯤ ꯃꯇꯧ ꯀꯔꯝꯅ ꯅꯨꯄꯤ ꯑꯗꯣ ꯊꯤꯒꯗꯕꯅꯣ ꯍꯥꯏꯗꯨꯅ ꯍꯥꯏꯔꯝꯂꯒ ꯃꯟꯇ꯭ꯔꯤ ꯑꯗꯣ ꯍꯥꯏꯔꯤꯕ ꯅꯨꯄꯤ ꯃꯆꯥ ꯑꯗꯣ ꯊꯤꯅꯕꯒꯤꯗꯃꯛꯇ ꯆꯠꯈꯤꯔꯝꯃꯤ꯫ ꯃꯟꯇ꯭ꯔꯤ ꯑꯗꯨꯅ ꯑꯇꯣꯞꯄ ꯅꯤꯄꯥ ꯑꯃꯗ ꯍꯥꯏꯔꯤꯕ ꯄꯣꯛꯄꯗꯒꯤ ꯃꯁꯥꯗꯒꯤ ꯗꯥꯛ ꯑꯃ ꯌꯥꯎꯔꯛꯂꯕ ꯅꯨꯄꯤ ꯃꯆꯥ ꯑꯃ ꯐꯪꯅꯕꯒꯤꯗꯃꯛꯇ ꯊꯤꯌꯨ, ꯑꯉꯝꯕ ꯃꯅꯥ ꯄꯤꯒꯅꯤ ꯍꯥꯏꯗꯨꯅ ꯍꯥꯏꯈꯤꯔꯝꯃꯤ꯫ ꯑꯁꯣꯝꯗꯅ ꯍꯥꯏꯔꯤꯕꯤ ꯄꯤꯛꯂꯤꯕꯤ ꯅꯨꯄꯤ ꯃꯆꯥ ꯑꯗꯣ ꯎꯃꯪ ꯑꯗꯨꯗ ꯆꯦꯟꯕ ꯇꯨꯔꯦꯜ ꯑꯃꯗ ꯃꯅꯤꯡ ꯃꯈꯥ ꯇꯝꯅ ꯆꯦꯟ ꯆꯣꯡꯗꯨꯅ ꯇꯨꯔꯦꯜ ꯑꯗꯨꯗ ꯑꯀꯤꯕ ꯀꯔꯤꯁꯨ ꯂꯩꯇꯅ ꯃꯊꯟꯇ ꯏꯔꯣꯏꯗꯨꯅ ꯁꯥꯟꯅꯔꯝꯃꯤ꯫ ꯃꯇꯝ ꯑꯗꯨꯗ ꯑꯍꯜ ꯑꯣꯏꯔꯕꯤ ꯍꯅꯨꯕꯤ ꯑꯃꯅ ꯑꯁꯨꯝꯅ ꯍꯥꯏꯔꯝꯃꯤ, "ꯀꯅꯥꯒꯤ ꯃꯆꯥꯅꯣꯅꯦ ꯏꯔꯥꯛꯇꯅ ꯇꯣꯛꯑꯔꯅꯤ ꯇꯧꯔꯤꯁꯦ? ꯍꯩꯃꯥ ꯏꯕꯦꯝꯃ, ꯀꯥꯈꯠꯂꯛꯎꯅꯦ ꯅꯪꯕꯨ꯫ ꯀꯔꯤꯒꯤꯅꯣ ꯅꯪꯅ ꯅꯊꯟꯇ ꯇꯨꯔꯦꯜꯁꯤꯒ ꯏꯔꯣꯏꯔꯤꯗꯨꯕꯣ? ꯀꯔꯤꯒꯨꯝꯕ ꯏꯔꯥꯛꯇꯨꯅ ꯇꯥꯎꯊꯈ꯭ꯔꯕꯗꯤ ꯀꯅꯥꯒꯤ ꯃꯆꯥꯅꯣꯅꯦ ꯅꯪꯕꯨ? ꯃꯁꯛꯅ ꯃꯁꯛ ꯐꯖꯔꯤꯕ꯫ ꯑꯩꯗꯤ ꯕꯤꯔꯦꯟ ꯍꯥꯏꯅ ꯀꯧꯕ ꯅꯤꯄꯥꯗꯣ ꯑꯗꯨꯒꯤ ꯃꯆꯥꯅꯨꯄꯤꯅꯤ꯫ ꯑꯩꯈꯣꯏ ꯕꯕꯥꯗꯤ ꯅꯤꯡꯊꯧ ꯀꯣꯅꯨꯡꯗ ꯊꯕꯛ ꯇꯧꯏ꯫ ꯑꯩꯅ ꯏꯔꯣꯏꯕ ꯌꯥꯝꯅ ꯄꯥꯝꯃꯤ, ꯑꯗꯨꯅ ꯇꯨꯃꯤꯟꯅ ꯏꯔꯣꯏꯗꯨꯅ ꯁꯥꯟꯅꯔꯤꯕꯅꯤ꯫" ꯑꯁꯨꯝꯅ ꯍꯥꯏꯔꯤꯕꯤ ꯅꯨꯄꯤ ꯃꯆꯥ ꯑꯗꯨꯒꯤ ꯑꯣꯏ ꯊꯪꯕ ꯃꯕꯨꯛ ꯑꯗꯨꯗ ꯅꯨꯃꯤꯠꯀꯤ ꯃꯉꯥꯜꯒ ꯆꯞ ꯃꯥꯟꯅꯔꯕ ꯗꯥꯛ ꯑꯃ ꯇꯥꯔꯝꯃꯤ꯫ ꯑꯍꯜ ꯑꯣꯏꯔꯕꯤ ꯍꯅꯨꯕꯤ ꯑꯗꯨꯅ ꯍꯥꯏꯔꯤꯕꯤ ꯅꯨꯄꯤ ꯃꯆꯥ ꯑꯗꯨꯒꯤ ꯃꯕꯨꯛ ꯑꯗꯨꯗ ꯇꯥꯔꯤꯕ ꯗꯥꯛꯐꯝ ꯑꯗꯨꯕꯨ ꯃꯨꯟꯅ ꯌꯦꯡꯗꯨꯅ ꯌꯦꯡꯗꯨꯅ ꯂꯩꯔꯝꯃꯤ꯫ ꯑꯍꯜ ꯑꯣꯏꯔꯕꯤ ꯍꯅꯨꯕꯤ ꯑꯗꯨꯅ ꯑꯁꯨꯝꯅ ꯈꯜꯂꯝꯃꯤ, "ꯃꯁꯤꯒꯤ ꯗꯥꯛ ꯑꯁꯤꯗꯤ ꯀꯗꯥꯏꯗꯒꯤꯅꯣ? ꯃꯁꯤꯒꯤ ꯅꯨꯄꯤ ꯃꯆꯥꯁꯦ ꯑꯆꯝꯕ ꯅꯨꯄꯤ ꯃꯆꯥ ꯃꯥꯟꯗꯦ꯫ ꯃꯥꯒꯤ ꯃꯕꯨꯛꯇ ꯇꯥꯔꯤꯕ ꯅꯨꯃꯤꯠꯀꯤ ꯆꯞ ꯃꯥꯟꯅꯔꯕ ꯗꯥꯛ ꯑꯁꯤꯗꯤ ꯑꯆꯝꯕ ꯃꯤꯗ ꯑꯣꯏꯒꯗꯕ ꯅꯠꯇꯦ꯫ ꯃꯁꯤꯗꯤ ꯑꯆꯝꯕ ꯑꯉꯥꯡ ꯅꯠꯇꯦ꯫ ꯀꯔꯤꯅꯣ ꯑꯕꯣꯛ, ꯃꯁꯤꯒꯤ ꯗꯥꯛ ꯑꯁꯤꯗꯤ ꯑꯩꯅ ꯄꯤꯛꯂꯤꯉꯩꯗꯒꯤ ꯑꯗꯨꯝ ꯌꯥꯎꯗꯨꯅ ꯂꯥꯛꯂꯕꯅꯤ꯫ ꯑꯩꯈꯣꯏ ꯃꯥꯗ ꯍꯪꯉꯨꯔꯕꯁꯨ ꯐꯖꯅ ꯑꯝꯇ ꯍꯥꯏꯗꯦ ꯇꯧꯔꯤꯕ꯫ ꯈꯪꯗꯦꯗ, ꯑꯩꯈꯣꯏ ꯃꯥꯗꯣ, ꯑꯩꯈꯣꯏ ꯕꯣꯛꯇꯣ ꯍꯥꯟꯅ ꯅꯤꯡꯊꯧ ꯃꯆꯥꯅꯨꯄꯤꯅꯤ ꯍꯥꯏꯌꯦ꯫ ꯑꯩ ꯆꯠꯂꯦ ꯌꯨꯝꯗ꯫" ꯑꯁꯤ ꯍꯥꯏꯔꯝꯂꯒ ꯍꯥꯏꯔꯤꯕꯤ ꯅꯨꯄꯤ ꯃꯆꯥ ꯑꯗꯣ ꯃꯌꯨꯝꯗ ꯍꯟꯈꯤꯔꯝꯃꯤ꯫ "ꯑꯉꯥꯡ ꯑꯁꯦ ꯑꯆꯝꯕ ꯑꯉꯥꯡ ꯅꯠꯇꯦ꯫ ꯃꯁꯦ ꯅꯤꯡꯊꯧꯒꯤ ꯃꯆꯥ ꯃꯁꯨ ꯃꯥꯜꯂꯤ꯫ ꯃꯥꯒꯤ ꯗꯥꯛ ꯑꯁꯤꯗꯤ ꯑꯩꯅ ꯅꯤꯡꯊꯧꯒꯤ ꯃꯆꯥ ꯃꯁꯨꯁꯤꯡꯗ ꯇꯥꯕ ꯎꯏꯌꯦ꯫" ꯑꯁꯨꯝꯅ ꯍꯥꯏꯔꯤꯕꯤ ꯑꯍꯜ ꯑꯣꯏꯔꯕꯤ ꯍꯅꯨꯕꯤ ꯑꯗꯨꯒꯤ ꯃꯑꯣꯡ ꯃꯇꯧ ꯑꯗꯨꯗ ꯍꯥꯏꯔꯤꯕ ꯃꯟꯇ꯭ꯔꯤ ꯑꯗꯨꯅ ꯊꯥꯔꯛꯂꯤꯕ ꯅꯤꯄꯥ ꯑꯗꯨꯅ ꯂꯣꯏꯅ ꯎꯗꯨꯅ ꯂꯩꯔꯝꯃꯤ꯫ ꯑꯗꯨꯒ ꯋꯥꯐꯝ ꯑꯗꯣ ꯍꯥꯏꯔꯤꯕ ꯍꯅꯨꯕꯤ ꯑꯗꯨꯗꯒꯤ ꯃꯥꯁꯨ ꯈꯪꯕ ꯉꯝꯈꯤꯔꯝꯃꯤ꯫ ꯅꯨꯄꯤ ꯃꯆꯥ ꯑꯗꯣ ꯃꯌꯨꯝꯗ ꯄ꯭ꯔꯞ ꯄ꯭ꯔꯞ ꯆꯦꯟꯗꯨꯅ ꯍꯜꯂꯛꯂꯝꯃꯤ꯫ "ꯏꯃꯥ, ꯑꯩ ꯆꯥꯛ ꯂꯥꯝꯕꯅ ꯂꯣꯏꯔꯦ, ꯆꯥꯛ ꯄꯤꯔꯣ꯫" "ꯍꯥꯏ, ꯀꯗꯥꯏ ꯆꯠꯂꯨꯕꯅꯣ ꯅꯪꯕꯨ? ꯅꯐꯤ ꯅꯔꯣꯟꯒ ꯏꯆꯣꯠ ꯆꯣꯠꯂꯗꯅ ꯇꯨꯔꯦꯜꯗ ꯏꯔꯣꯏꯗꯨꯅ ꯁꯥꯟꯅꯔꯨꯔꯤ ꯃꯥꯅꯤ ꯃꯁꯤ ꯑꯉꯥꯡꯁꯦ꯫ ꯑꯩꯅ ꯆꯠꯈꯤꯅꯨꯀꯣ ꯍꯥꯏꯔꯒ, ꯏꯃꯥ, ꯇꯨꯔꯦꯟꯗꯅ ꯏꯔꯨꯖꯕ ꯍꯥꯏꯔꯒ, ꯑꯩꯅꯅꯦ ꯇꯨꯔꯦꯟꯗ ꯏꯔꯨꯖꯕ ꯃꯇꯝꯗ ꯑꯩꯒꯤ ꯄꯨꯛꯇ ꯇꯥꯔꯤꯕ ꯗꯥꯛ ꯑꯁꯦ ꯍꯅꯨꯕꯤ ꯑꯃꯅ ꯍꯪꯉꯛꯏꯉꯣ, ꯀꯔꯤꯒꯤꯅꯣ ꯈꯪꯗꯦ꯫ ꯃꯥꯅ ꯍꯥꯏꯔꯤꯕ ꯑꯩꯁꯦ ꯅꯤꯡꯊꯧꯒꯤ ꯃꯆꯥ ꯃꯁꯨ ꯑꯣꯏꯔꯝꯒꯅꯤ, ꯃꯁꯛ ꯐꯖꯩ, ꯑꯆꯝꯕ ꯑꯉꯥꯡ ꯃꯥꯟꯗꯦ꯫ ꯆꯨꯝꯕ꯭ꯔꯥ ꯏꯃꯥ? ꯑꯩ ꯗꯥꯛꯁꯦ?" "ꯑꯣ ꯍꯣ, ꯑꯆꯨꯝꯕꯅꯤ, ꯑꯆꯨꯝꯕ꯫ ꯅꯕꯣꯛꯇꯣ ꯅꯤꯡꯊꯧ ꯃꯆꯥꯅꯨꯄꯤꯅꯤ, ꯑꯗꯨꯅꯅꯦ ꯅꯕꯣꯛꯇ ꯇꯥꯕ ꯗꯥꯛꯇꯣ ꯅꯉꯣꯟꯗ ꯑꯃꯨꯛ ꯇꯥꯔꯤꯕꯅꯤ꯫ ꯂꯥꯛꯑꯣ, ꯂꯥꯛꯑꯣ, ꯏꯄꯥꯗꯤ ꯅꯪꯕꯨ ꯂꯥꯛꯄ ꯉꯥꯏꯔꯝꯂꯤꯕꯅꯤ꯫ ꯆꯥꯛ ꯆꯥꯅꯕꯒꯤ ꯇꯧꯔꯁꯤ, ꯂꯥꯛꯑꯣꯁꯦ꯫ ꯂꯥꯛꯑꯣꯅꯦ, ꯂꯥꯛꯑꯣꯅꯦ꯫ ꯃꯄꯥꯟꯗ ꯅꯊꯟ ꯆꯠꯈꯤꯅꯨ꯫ ꯂꯥꯛꯑꯣ, ꯂꯥꯛꯑꯣ꯫ ꯏꯄꯥꯒꯅꯦ ꯄꯨꯟꯅ ꯆꯥꯛ ꯆꯥꯃꯤꯟꯅꯔꯁꯤꯀꯣ꯫ ꯍꯌꯦꯡꯗꯒꯤꯗꯤ ꯅꯊꯟꯇ ꯑꯗꯨꯝꯅ ꯇꯨꯔꯦꯜꯗ ꯏꯔꯨꯖꯕ ꯆꯠꯀꯅꯨꯀꯣ꯫ ꯑꯩꯅ ꯍꯥꯏꯔꯤꯕꯁꯤꯅꯤ꯫" ꯑꯁꯣꯝꯗꯅ ꯍꯥꯏꯔꯤꯕ ꯃꯟꯇ꯭ꯔꯤ ꯑꯗꯨꯅ ꯊꯤꯔꯤꯕꯤ ꯅꯨꯄꯤ ꯑꯗꯣ ꯐꯪꯂꯦ ꯍꯥꯏꯕꯒꯤ ꯄꯥꯎ ꯑꯗꯣ ꯇꯥꯕꯗ ꯃꯟꯇ꯭ꯔꯤ ꯑꯗꯣ ꯍꯔꯥꯎꯕꯒꯤ ꯉꯝꯈꯩ ꯂꯩꯈꯤꯗꯦ꯫ ꯑꯗꯨꯒ ꯍꯥꯏꯔꯤꯕꯤ ꯅꯨꯄꯤ ꯃꯆꯥ ꯑꯗꯣ ꯐꯥꯗꯨꯅ ꯄꯨꯔꯛꯅꯕꯒꯤꯗꯃꯛꯇ ꯍꯥꯏꯔꯤꯕ ꯅꯤꯄꯥ ꯑꯗꯨꯗ ꯍꯥꯏꯔꯝꯃꯤ꯫ ꯑꯃꯨꯛꯁꯨ ꯈꯜꯂꯝꯃꯤ, ꯃꯁꯤꯒꯤ ꯊꯕꯛꯀꯤꯗꯃꯛꯇ ꯃꯥ ꯃꯁꯥꯃꯛ ꯆꯠꯇꯨꯅ ꯊꯦꯝꯗꯨꯅ ꯅꯨꯄꯤ ꯑꯗꯨꯕꯨ ꯂꯧꯔꯨꯈꯤꯒꯦ ꯍꯥꯏꯗꯨꯅ ꯃꯟꯇ꯭ꯔꯤ ꯑꯗꯨꯅ ꯈꯜꯂꯝꯃꯤ꯫ ꯑꯁꯨꯝꯅ ꯃꯟꯇ꯭ꯔꯤ ꯑꯗꯨꯅ ꯍꯥꯏꯔꯤꯕꯤ ꯅꯨꯄꯤ ꯃꯆꯥ ꯑꯗꯨꯒꯤ ꯃꯌꯨꯝꯗ ꯂꯥꯛꯂꯝꯃꯤ꯫ ꯑꯗꯨꯒ ꯍꯥꯏꯔꯤꯕ ꯅꯨꯄꯤ ꯃꯆꯥ ꯑꯗꯨꯒꯤ ꯃꯌꯨꯝꯗ ꯂꯥꯛꯂꯕꯒꯤ ꯇꯨꯡꯗ ꯅꯨꯄꯤ ꯃꯆꯥ ꯑꯗꯣ ꯀꯧꯊꯣꯛꯂꯝꯃꯤ꯫ ꯃꯟꯇ꯭ꯔꯤ ꯑꯗꯨꯒꯤ ꯈꯣꯟꯖꯦꯜ ꯑꯗꯣ ꯇꯥꯕꯗ ꯃꯃꯥ ꯑꯗꯣ ꯃꯄꯥꯟꯗ ꯊꯣꯔꯛꯂꯝꯃꯤ꯫ "ꯀꯔꯤ ꯇꯧꯔꯕꯒꯦ? ꯀꯅꯥꯅꯣ?" ꯍꯥꯏꯗꯨꯅ ꯍꯪꯂꯝꯃꯤ꯫ ꯃꯇꯝ ꯑꯗꯨꯗ ꯍꯥꯏꯔꯤꯕ ꯃꯟꯇ꯭ꯔꯤ ꯑꯗꯨꯅ ꯅꯤꯡꯊꯧ ꯀꯣꯅꯨꯡꯗ ꯅꯤꯡꯊꯧꯅ ꯄꯤꯛꯂꯤꯕꯤ ꯑꯉꯥꯡ ꯃꯁꯥꯗ ꯗꯥꯛ ꯇꯥꯕ ꯑꯉꯥꯡꯁꯤꯡ ꯑꯗꯣ ꯊꯤꯔꯒ ꯅꯤꯡꯊꯧ ꯀꯣꯅꯨꯡꯗ ꯅꯤꯡꯊꯧꯅ ꯄꯨꯔꯛꯇꯕ ꯌꯥꯗꯦ ꯍꯥꯏꯗꯨꯅ ꯍꯥꯏ ꯍꯥꯏꯗꯨꯅ ꯑꯣꯏꯗꯕ ꯍꯥꯏꯖꯤꯟꯗꯨꯅ ꯍꯥꯏꯔꯤꯕꯤ ꯄꯤꯛꯂꯤꯕꯤ ꯃꯃꯥ ꯑꯗꯨꯗ ꯃꯆꯥꯅꯨꯄꯤ ꯑꯗꯣ ꯅꯤꯡꯊꯧ ꯀꯣꯅꯨꯡꯗ ꯄꯨꯅꯕꯒꯤꯗꯃꯛꯇ ꯍꯥꯏꯔꯝꯃꯤ꯫ ꯃꯟꯇ꯭ꯔꯤꯒꯤ ꯋꯥꯐꯝ ꯑꯗꯣ ꯇꯥꯕꯗ ꯍꯥꯏꯔꯤꯕ ꯅꯨꯄꯤ ꯃꯆꯥ ꯑꯗꯣ ꯃꯄꯥꯟꯗ ꯊꯣꯔꯛꯂꯝꯃꯤ꯫ "ꯑꯩꯅ ꯕꯂꯤ ꯄꯤꯒꯦ ꯈꯜꯂꯤꯕ ꯅꯨꯄꯤꯁꯦ ꯑꯁꯤꯅꯤꯗꯅ꯫ ꯀꯥꯟꯅꯗꯦ꯫ ꯑꯩꯒꯤ ꯅꯤꯡꯕ ꯊꯨꯡꯗꯕ ꯌꯥꯗꯦ꯫ ꯑꯣꯏꯗꯕ ꯉꯥꯡꯁꯤꯟꯗꯨꯅ ꯅꯨꯄꯤ ꯑꯁꯦ ꯄꯨꯅꯕꯒꯤ ꯇꯧꯔꯒꯦ꯫" ꯑꯁꯨꯝꯅ ꯍꯥꯏꯔꯤꯕꯤ ꯃꯃꯥ ꯑꯗꯨꯅ ꯀꯔꯤꯒꯤ ꯄꯨꯒꯗꯧꯔꯤꯕꯅꯣ ꯍꯥꯏꯗꯨꯅ ꯍꯪꯂꯝꯃꯤ꯫ ꯃꯥꯒꯤ ꯃꯄꯨꯔꯣꯏꯕ ꯑꯗꯨꯁꯨ ꯅꯤꯡꯊꯧ ꯀꯣꯅꯨꯡꯗ ꯊꯕꯛ ꯁꯨꯏ, ꯃꯥꯅꯗꯤ ꯀꯔꯤꯝꯇ ꯍꯥꯏꯗꯦ ꯍꯥꯏꯗꯨꯅ ꯍꯥꯏꯔꯝꯃꯤ꯫ ꯃꯇꯝ ꯑꯗꯨꯗ ꯍꯥꯏꯔꯤꯕ ꯃꯟꯇ꯭ꯔꯤ ꯑꯗꯨꯅ ꯋꯥꯐꯝ ꯑꯁꯦ ꯅꯤꯡꯊꯧ ꯑꯃꯗꯤ ꯃꯥꯒꯤꯗ ꯁꯥꯟꯅꯕ ꯋꯥꯔꯤꯅꯤ, ꯑꯇꯣꯞꯄ ꯃꯤꯅ ꯈꯪꯗꯦ ꯍꯥꯏꯗꯨꯅ ꯍꯥꯏꯔꯝꯂꯒ ꯃꯆꯥꯅꯨꯄꯤ ꯑꯗꯣ ꯅꯤꯡꯊꯧ ꯄꯨꯗꯨꯅ ꯆꯠꯈꯤꯔꯝꯃꯤ꯫ ꯃꯃꯥ ꯑꯗꯨꯁꯨ ꯑꯆꯨꯝꯕꯗꯣ ꯀꯔꯤꯅꯣ ꯈꯪꯗꯗꯨꯅ ꯌꯦꯡꯗꯨꯅ ꯂꯩꯍꯧꯔꯤ꯫ ꯉꯥꯏꯍꯥꯛ ꯂꯩꯔꯕꯒꯤ ꯇꯨꯡꯗ ꯃꯄꯥ ꯑꯗꯨꯅ ꯍꯜꯂꯛꯑꯕꯒꯤ ꯇꯨꯡꯗ ꯃꯆꯥꯅꯨꯄꯤ ꯑꯗꯣ ꯍꯪꯕꯗ ꯃꯃꯥ ꯑꯗꯨꯅ ꯅꯤꯡꯊꯧ ꯀꯣꯅꯨꯡꯗꯒꯤ ꯃꯟꯇ꯭ꯔꯤ ꯂꯥꯛꯇꯨꯅ ꯃꯆꯥꯅꯨꯄꯤ ꯑꯗꯣ ꯄꯨꯗꯨꯅ ꯆꯠꯈ꯭ꯔꯦ ꯍꯥꯏꯕ ꯋꯥꯐꯝ ꯑꯗꯣ ꯂꯤꯗꯨꯅ ꯇꯥꯍꯟꯈꯤ꯫ ꯃꯇꯝ ꯑꯗꯨꯗ ꯃꯄꯥ ꯁꯥꯕ ꯑꯗꯣ ꯇꯧꯐꯝ ꯈꯪꯗꯗꯨꯅ ꯄꯥꯈꯠꯇꯨꯅ ꯃꯆꯥꯅꯨꯄꯤ ꯑꯗꯨꯒꯤ ꯃꯅꯥꯛꯇ ꯆꯦꯟꯈꯤꯔꯝꯃꯤ꯫ ꯀꯔꯤꯒꯤꯅꯣ ꯃꯥꯅ ꯄꯥꯈꯠꯇꯨꯅ ꯆꯦꯟꯈ꯭ꯔꯤꯁꯤꯅ? "ꯄꯨꯄꯨ ꯃꯟꯇ꯭ꯔꯤ, ꯑꯣ ꯄꯨꯄꯨ ꯃꯟꯇ꯭ꯔꯤ, ꯑꯁꯤꯗꯤ ꯅꯤꯡꯊꯧ ꯀꯣꯅꯨꯡꯒꯤ ꯌꯨꯝꯁꯨ ꯅꯠꯇꯅ ꯀꯗꯥꯏꯗ ꯄꯨꯔꯛꯂꯤꯕꯅꯣ ꯑꯩꯕꯨ? ꯅꯪꯅꯗꯤ ꯅꯤꯡꯊꯧ ꯀꯣꯅꯨꯡꯗ ꯄꯨꯒꯅꯤ ꯍꯥꯏꯔꯒ꯫" "ꯌꯧꯗꯣꯔꯦ, ꯌꯧꯗꯣꯔꯦ, ꯑꯗꯨꯝ ꯆꯠꯂꯨ꯫ ꯑꯁꯤꯅꯅꯤ ꯑꯁꯝꯕ ꯂꯝꯕꯤꯅꯤ, ꯌꯧꯗꯣꯔꯦ, ꯌꯧꯗꯣꯔꯦ꯫" ꯑꯁꯣꯝꯗꯅ ꯅꯤꯡꯊꯧ ꯑꯃꯗꯤ ꯃꯍꯥꯔꯥꯅꯤ ꯃꯈꯣꯏ ꯑꯅꯤ ꯑꯗꯣ ꯃꯥꯒꯤ ꯄꯤꯛꯂꯤꯕꯤ ꯁꯤꯈ꯭ꯔꯦ ꯍꯥꯏꯅ ꯍꯥꯏꯔꯤꯕ ꯃꯆꯥꯅꯨꯄꯤ ꯑꯗꯣ ꯍꯤꯡꯗꯨꯅ ꯂꯩ ꯍꯥꯏꯕ ꯋꯥꯐꯝ ꯑꯗꯣ ꯇꯥꯕꯗ ꯍꯔꯥꯎꯕꯒꯤ ꯉꯝꯈꯩ ꯂꯩꯇꯗꯨꯅ ꯃꯆꯥꯅꯨꯄꯤ ꯑꯗꯨꯇꯕꯨ ꯁꯣꯟꯗꯨꯅ ꯂꯩꯔꯝꯃꯤ꯫ ꯅꯤꯡꯊꯧ ꯑꯗꯨꯁꯨ ꯃꯅꯨꯡ ꯃꯅꯨꯡꯗ ꯃꯥꯒꯤ ꯃꯆꯥꯅꯨꯄꯤ ꯑꯗꯣ ꯇꯞꯅ ꯇꯞꯅ ꯊꯤꯔꯝꯃꯤ, ꯑꯗꯨꯕꯨ ꯐꯪꯕ ꯀꯧꯕ ꯂꯩꯈꯤꯗꯦ꯫ ꯑꯁꯨꯝꯅ ꯃꯈꯣꯏ ꯑꯅꯤ ꯑꯗꯨꯅ ꯋꯥꯔꯤ ꯁꯥꯟꯅꯔꯤꯉꯩꯗ ꯏꯈꯪ ꯈꯪꯍꯧꯗꯅ ꯍꯥꯏꯔꯤꯕꯤ ꯅꯨꯄꯤ ꯃꯆꯥ ꯑꯗꯨꯒꯤ ꯃꯄꯥ ꯑꯗꯣ ꯅꯤꯡꯊꯧ ꯑꯗꯨꯒꯤ ꯃꯅꯥꯛꯇ ꯂꯥꯛꯂꯝꯃꯤ꯫ ꯅꯤꯡꯊꯧ ꯑꯗꯨꯅ ꯃꯥꯒꯤ ꯑꯌꯥꯕ ꯌꯥꯎꯗꯅ ꯆꯪꯉꯛꯏ ꯍꯥꯏꯗꯨꯅ ꯍꯥꯏꯔꯤꯕ ꯅꯤꯄꯥ ꯑꯗꯨꯗ ꯆꯩꯔꯥꯛ ꯐꯪꯒꯦꯔꯥ ꯍꯥꯏꯗꯨꯅ ꯍꯥꯏꯔꯝꯃꯤ꯫ ꯃꯇꯝ ꯑꯗꯨꯗ ꯅꯤꯄꯥ ꯑꯗꯨꯅ ꯈꯨꯠ ꯅꯣꯟꯖꯗꯨꯅ ꯅꯤꯡꯊꯧ ꯑꯗꯨꯗ ꯑꯔꯣꯠꯄ ꯋꯥꯔꯤ ꯈꯔ ꯂꯤꯗꯨꯅ ꯇꯥꯍꯟꯈꯤ꯫ ꯋꯥꯔꯤ ꯑꯗꯣ ꯀꯔꯤꯅꯣ ꯍꯥꯏꯕꯗ, "ꯏꯅꯤꯡꯊꯧ, ꯏꯅꯤꯡꯊꯧꯗ ꯑꯩꯅ ꯋꯥꯔꯤ ꯑꯃ ꯂꯤꯗꯨꯅ ꯇꯥꯍꯟꯒꯦ ꯍꯥꯏꯗꯨꯅ ꯂꯥꯛꯂꯤꯕꯅꯤ꯫" "ꯀꯔꯤ ꯋꯥꯐꯝꯅꯣ? ꯍꯦꯛꯇ ꯍꯥꯏꯌꯨ꯫ ꯀꯔꯤꯒꯤꯅꯣ ꯅꯪꯅ ꯇꯥꯍꯥ ꯇꯥꯍꯥ ꯂꯥꯛꯂꯤꯕꯁꯦ? ꯅꯪꯕꯨ ꯀꯅꯥꯅꯣ? ꯑꯩ ꯈꯪꯗꯦ꯫" "ꯏꯅꯤꯡꯊꯧ, ꯑꯩ ꯑꯁꯦ ꯅꯤꯡꯊꯧ ꯀꯣꯅꯨꯡ ꯑꯁꯤꯗ ꯁꯦꯅꯥꯄꯇꯤ ꯑꯣꯏꯔꯤꯕꯅꯤ ꯅꯤꯡꯊꯧ꯫ ꯑꯩꯅ ꯃꯇꯝ ꯑꯃꯗ ꯍꯧꯈ꯭ꯔꯕ ꯋꯥꯔꯤ ꯑꯃ ꯅꯤꯡꯊꯧꯗ ꯇꯝꯒꯦ ꯍꯥꯏꯗꯨꯅ ꯂꯥꯛꯂꯤꯕꯅꯤ꯫ ꯏꯅꯤꯡꯊꯧꯒꯤ ꯑꯉꯥꯡ ꯅꯨꯄꯤ ꯃꯆꯥ ꯑꯃ ꯄꯣꯛꯈꯤꯕꯗꯣ ꯁꯤꯗꯦ, ꯍꯧꯖꯤꯛꯁꯨ ꯑꯩꯒꯤ ꯃꯅꯥꯛꯇ ꯂꯩ꯫ ꯃꯟꯇ꯭ꯔꯤ ꯑꯗꯨꯅ ꯅꯤꯡꯊꯧꯒꯤ ꯃꯆꯥꯅꯨꯄꯤ ꯑꯗꯣ ꯍꯥꯠꯂꯨ ꯍꯥꯏꯗꯨꯅ ꯑꯩꯉꯣꯟꯗ ꯃꯇꯝꯗꯣ ꯁꯤꯟꯅꯈꯤꯕꯅꯤ꯫ ꯃꯇꯝ ꯑꯗꯨꯒ ꯑꯩꯅ ꯑꯉꯥꯡ ꯑꯗꯣ ꯎꯕꯗ ꯍꯥꯠꯄ ꯉꯝꯗ꯭ꯔꯗꯨꯅ ꯏꯅꯥꯛ ꯊꯝꯗꯨꯅ ꯃꯥꯕꯨ ꯆꯥꯎꯅꯕꯒꯤ ꯌꯣꯛꯈꯤꯕꯅꯤ꯫ ꯍꯧꯖꯤꯛꯁꯨ ꯃꯥ ꯑꯩꯒꯤ ꯃꯅꯥꯛꯇ ꯍꯤꯡꯗꯨꯅ ꯂꯩ꯫ ꯑꯗꯨꯕꯨ ꯃꯟꯇ꯭ꯔꯤꯗꯨꯅ ꯑꯩꯒꯤ ꯌꯨꯝꯗ ꯂꯥꯛꯂꯒ ꯑꯣꯏꯗꯕ ꯀꯌꯥ ꯑꯃ ꯍꯥꯏꯖꯤꯟꯗꯨꯅ ꯏꯆꯥꯅꯨꯄꯤ ꯑꯗꯣ ꯄꯨꯗꯨꯅ ꯆꯠꯈ꯭ꯔꯦ꯫ ꯑꯩ ꯌꯥꯝꯅ ꯄꯥꯈꯠꯂꯦ꯫ ꯃꯟꯇ꯭ꯔꯤꯗꯨꯅ ꯅꯤꯡꯊꯧꯕꯨ ꯍꯥꯠꯄ ꯄꯥꯝꯕꯅꯤ, ꯑꯗꯨꯒ ꯅꯤꯡꯊꯧ ꯈꯨꯕꯝ ꯑꯗꯣ ꯃꯥꯒꯤ ꯃꯆꯥꯅꯤꯄꯥꯗ ꯑꯣꯏꯍꯟꯅꯤꯡꯕ ꯄꯥꯝꯕ ꯀꯨꯏꯔꯕꯅꯤ꯫ ꯄꯥꯡꯒꯜ ꯁꯣꯟꯕꯅ ꯃꯔꯝ ꯑꯣꯏꯗꯨꯅ ꯅꯤꯡꯊꯧꯗ ꯑꯁꯦꯡꯕꯁꯦ ꯈꯪꯍꯟꯕ ꯉꯝꯗꯗꯨꯅ ꯇꯧꯕꯅꯤ ꯃꯟꯇ꯭ꯔꯤꯒꯤ ꯆꯩꯔꯥꯛ ꯄꯣꯛꯈꯤꯕꯗꯒꯤ꯫ ꯑꯗꯨꯕꯨ ꯉꯁꯤꯗꯤ ꯑꯩ ꯀꯔꯤꯝꯇ ꯆꯤꯡꯅꯔꯔꯣꯏ꯫ ꯁꯤꯔꯕꯁꯨ ꯁꯤꯔꯕꯁꯨ ꯏꯆꯥꯅꯨꯄꯤꯗꯨꯗꯗꯤ ꯀꯜꯂꯝꯃꯒꯦ ꯍꯥꯏꯗꯨꯅ ꯏꯅꯤꯡꯊꯧꯒꯤ ꯃꯅꯥꯛꯇ ꯂꯥꯛꯂꯤꯕꯅꯤ꯫" ꯋꯥꯐꯝ ꯑꯗꯨ ꯇꯥꯕꯗ ꯅꯤꯡꯊꯧ ꯑꯗꯣ ꯁꯥꯎꯕꯒꯤ ꯉꯝꯈꯩ ꯂꯩꯈꯤꯗꯦ꯫ ꯃꯟꯇ꯭ꯔꯤ ꯑꯗꯨꯅ ꯑꯁꯨꯛ ꯀꯨꯏꯕꯁꯦ ꯃꯉꯣꯟꯗ ꯑꯣꯏꯗꯕ ꯀꯌꯥ ꯍꯥꯏꯁꯤꯟꯅꯗꯨꯅ ꯇꯧꯔꯝꯕ ꯃꯇꯧ ꯑꯗꯨ ꯎꯕꯗ ꯍꯥꯏꯔꯤꯕ ꯃꯟꯇ꯭ꯔꯤ ꯑꯗꯨꯕꯨ ꯃꯇꯤꯛ ꯆꯥꯕ ꯆꯩꯔꯥꯛ ꯄꯤꯒꯅꯤ ꯍꯥꯏꯗꯨꯅ ꯍꯥꯏꯔꯤꯕ ꯅꯤꯄꯥ ꯑꯗꯨꯗ ꯃꯟꯇ꯭ꯔꯤ ꯑꯗꯨꯒꯤ ꯃꯅꯥꯛꯇ ꯆꯠꯅꯕꯒꯤꯗꯃꯛꯇ ꯃꯈꯣꯏ ꯑꯅꯤ ꯊꯣꯛꯈꯤꯔꯝꯃꯤ꯫ ꯑꯁꯣꯝꯗꯅ ꯃꯟꯇ꯭ꯔꯤ ꯑꯗꯨꯅ ꯍꯥꯏꯔꯤꯕ ꯅꯨꯄꯤ ꯃꯆꯥ ꯑꯗꯨꯕꯨ ꯇꯥꯟꯇ꯭ꯔꯤꯛ ꯑꯗꯨꯒꯤ ꯃꯅꯥꯛꯇ ꯄꯨꯔꯛꯂꯒ ꯃꯥꯅ ꯇꯧꯒꯦ ꯍꯥꯏꯅ ꯊꯧꯔꯥꯡꯂꯤꯕ ꯊꯕꯛ ꯑꯗꯨꯒꯤꯗꯃꯛꯇ ꯅꯨꯄꯤ ꯃꯆꯥ ꯑꯗꯣ ꯕꯂꯤ ꯄꯤꯅꯕꯒꯤꯗꯃꯛꯇ ꯄꯨꯔꯛꯂꯝꯃꯤ꯫ ꯃꯇꯝ ꯑꯗꯨꯗ ꯏꯈꯪ ꯈꯪꯍꯧꯗꯅ ꯅꯤꯡꯊꯧ ꯑꯗꯣ ꯍꯥꯏꯔꯤꯕ ꯁꯨꯔꯨꯡ ꯑꯗꯨꯒꯤ ꯃꯅꯨꯡꯗ ꯆꯪꯂꯛꯂꯝꯃꯤ꯫ "ꯃꯟꯇ꯭ꯔꯤ, ꯅꯪꯅ ꯑꯩꯕꯨ ꯑꯁꯨꯛ ꯀꯨꯏꯕꯁꯦ ꯅꯝꯊꯥꯛꯇ ꯊꯝꯂꯤꯕꯅꯤ꯫ ꯅꯨꯄꯤ ꯃꯆꯥ ꯑꯗꯣ ꯕꯂꯤ ꯄꯤꯕ ꯌꯥꯔꯣꯏ꯫ ꯅꯨꯄꯤ ꯃꯆꯥ ꯑꯗꯣ ꯑꯆꯝꯕ ꯅꯨꯄꯤ ꯃꯆꯥ ꯅꯠꯇꯦ, ꯑꯩꯅ ꯍꯦꯛ ꯄꯣꯛꯆꯕꯤ ꯑꯩꯒꯤ ꯏꯆꯥꯅꯨꯄꯤꯅꯤ꯫ ꯅꯪꯅ ꯇꯧꯔꯝꯂꯤꯕ ꯑꯔꯣꯠꯄ ꯋꯥꯔꯤ ꯄꯨꯝꯅꯃꯛ ꯉꯁꯤꯗꯒꯤ ꯑꯩ ꯂꯣꯏꯅ ꯈꯪꯉꯤ꯫ ꯁꯨꯔꯨꯡ ꯑꯀꯣꯏꯕꯁꯦ ꯂꯣꯏꯅ ꯁꯦꯅꯥꯄꯇꯤꯅ ꯀꯣꯏꯁꯤꯟꯈ꯭ꯔꯕꯅꯤ꯫ ꯏꯅꯤꯡꯊꯧ, ꯑꯩꯕꯨ ꯑꯃꯨꯛꯇ ꯉꯥꯛꯄꯤꯌꯨ꯫ ꯅꯅꯥꯏꯕꯨ ꯑꯃꯨꯛꯇ ꯉꯥꯛꯄꯤꯌꯨ꯫ ꯑꯩꯅ ꯏꯅꯤꯡꯊꯧꯒꯤ ꯈꯨꯕꯝ ꯑꯗꯣ ꯄꯥꯝꯕꯒꯤꯗꯃꯛꯇ ꯄꯨꯝꯅꯃꯛꯁꯦ ꯂꯣꯏꯅ ꯇꯧꯈꯤꯕꯅꯤ꯫ ꯑꯩꯕꯨ ꯑꯃꯨꯛꯇ ꯉꯥꯛꯄꯤꯌꯨ꯫" "ꯀꯔꯤ ꯉꯥꯛꯄꯤꯕ? ꯅꯪꯒꯤ ꯅꯔꯥꯜ ꯑꯗꯨꯒꯤꯗꯃꯛꯇ ꯑꯩ ꯉꯥꯛꯄꯤꯕ ꯁꯨꯡꯉꯝ ꯉꯝꯃꯣꯏ꯫ ꯁꯨꯔꯨꯡ ꯑꯁꯤꯒꯤ ꯑꯀꯣꯏꯕ ꯄꯨꯝꯅꯃꯛ ꯁꯦꯅꯥꯄꯇꯤꯅ ꯂꯣꯏꯅ ꯀꯣꯏꯁꯤꯟꯈ꯭ꯔꯕꯅꯤ꯫ ꯉꯁꯤꯗꯤ ꯅꯪ ꯁꯣꯏꯗꯅ ꯆꯩꯔꯥꯛ ꯐꯪꯂꯒꯅꯤ, ꯑꯗꯨꯁꯨ ꯁꯤꯕꯒꯤ꯫" ꯑꯁꯨꯝꯅ ꯅꯤꯡꯊꯧ ꯑꯗꯨꯅ ꯃꯆꯥꯅꯨꯄꯤ ꯑꯗꯣ ꯎꯕꯗ ꯍꯔꯥꯎꯅ ꯃꯅꯥꯛꯇ ꯀꯣꯟꯁꯤꯟꯗꯨꯅ ꯃꯆꯥꯅꯨꯄꯤ ꯑꯗꯨꯕꯨ ꯌꯦꯡꯖꯔꯝꯃꯤ꯫ ꯃꯇꯧ ꯑꯁꯨꯝ ꯇꯧꯗꯨꯅ ꯅꯤꯡꯊꯧ ꯑꯃꯗꯤ ꯃꯍꯥꯔꯥꯅꯤ ꯃꯈꯣꯏ ꯑꯅꯤꯒꯤ ꯃꯥꯡꯂꯨꯔꯕ ꯅꯨꯡꯁꯤꯔꯕꯤ ꯃꯆꯥꯅꯨꯄꯤ ꯑꯗꯨꯕꯨ ꯐꯪꯂꯕꯒꯤ ꯇꯨꯡꯗ ꯅꯨꯡꯉꯥꯏꯅ ꯄꯨꯟꯁꯤ ꯑꯗꯣ ꯂꯦꯟꯈꯤꯔꯝꯃꯤ꯫